คำบรรณาทงเลนกีตาไวบลักไอดีทงเลนดกิมังนะไก่พานันนะบกิจามักจะตาไวบะลากปกิมาตังอันดุนีคำบะมาป้าทงเลนบุครงคาร์ยานันบะมักจะได้ควยนับเบบาร์ชียามนะพะจาบะมาทักทงบะมาคาตาบะงังนะบะโอโรada giling mana bangang na ba oiro karambalon chiji nei asina jing base koina uba phangi arei makhai tanare thonglen bana ani do ibungo khamba mapa thonglen bu khurong khare ani do arei makhai tanareทงเลนบันไอบุงอ้ใช่กุไม่เองดีดีนิงูบันไอปานะคอยมานะไทยเรโดไกพากันนี่หายปะดะอดูสุมาไพหายดูนะตกละบันนี่ซาจาวะปันทวิบุงอ้สุมีขุดยมนะขุบากนาดีเทียงนาบายาบะทกเจโดอภาวตาอมัตตดีปีบีอยู่เนอีปานะการิวานโนอตอมปออีใช่งากนี้สุกุยบะลางอักบะบูกันายโนไอดีทงเลนยิเลยบะปุณมักโตคำบกิจามหังนะลอยนะบะปิทกบะไอดีนังกิกะสัมอันไอกิจเลยบะเสียหายบะว่าให้ดูนี้หลงนิ่งบะจะตกโยนะโซก็เฮกเราระเกเนหังดูอุนาทิวนาโซก็เฮกเราระกันเนี่ยหังดูอุนาทิวนาเซนิงบดาเซลุนาปีโนตงโนไฮบะเซอีปาตาบันวายเตปันทวิบุงโอไอนาดีการมจังนะโลกันนี่ไอดีไฮดรสุนังจังนิงบัลจังอากาโลไฮบันนี่อดูบุการมนะมหางนะจังดันนะโลกันนี่ตากีตาสักอดูดีสินะไพสุขังจะเตพัตเตไฮบะสุอุจะเตอดูยดามักไฮบันนี่จุมีโฮจานะไฮบะอีปานะปีนี่ไฮดูนะทงเลนอิมุงจังคาเรคุมันมาบุปกลัมบะปุเรมบดีมาปานะไปรัมบตาอโดปีนาระเกคัมบดานิงิทงเลนมาปานะลุคุงกาดะทงเลนะมาไม่ไลชัลลักปะดะนึงบัทุงเอไฮดูนะฮาราวระอีอทวะมาคุมมานุงดาไลบะเคเรดูบูมาปานดานุมิดกุมนาลังลมีให้ดีตากิมาคกโตเลี้ยงบกุมนันนิ่งคาเรทงเลนมาซีอุบดากับปะหงนักคิดระบะทงเลนกับคาเรไอดีทงเลนดูคุดักตาตาดูอุบดามากิอิโมชันโดอีเจ้าปามบะพาบดีมาพาโดกิมาพาโดพาระเกดิลากละบอยชุมนักขเลทว่าตาดูดาสังขีดูนะอีเจ้าเลี้ยงทกลาซิโดนาซาลาอีอุนาโรไฮราดูนาลัมบูดูอัตัยอันนี้อามากาลอยนาดูนาทงเลนาปุโทเรอีมังกอนดาไอตาสิยามครับตานี่อดูมารักตุดกิตาอุ้มปุโทอากามาหากิมังกอนดูดาทงเลนะปุโทระกาทงเลอีสิเนพิรังยีพิบุมทาเรประสดพิงเอาสุทามีพักลังพิงเอายันดุนาทำเมตาอหุมสิมังโกลโอยระกดับอะไรระบดีคำบานะมาไปขุสุตาสิบูไปบะปามบะโอยชนุสุมนันนิงคิทงเลนโดปุเรมบกีลัมบูโดลัมบูดิตาดุนีอดุงไอตัวบุงดาไกมังอาพาคิบกีปักไปอีโดงสิภาวะไปอีโนบมาไข่แต่โชคลำเดมาปานาทงเลนก็ว่ามาปาสูมาปูมานะแต่โชคเตรไอสุแต่โชคละรอยดับนี้ไฮนะทงเลนมานะสุแต่โชคตนะทำคราบาปุเรียมบกีคุชุนีให้บัตตาเสมานะตาสิได้ describe ตัวดิเสอดุงไอมวยรังกีคอยคำบกีมาปาบุงปุเรียมบสีดูยามมาปังกันพะว่านิทอปาลิงเอดะจะว่าพำนายว่าสารุงหันบันนี้มาทำดูดามวยรังดาไก่เสียงเอาระบะมาทำดูดา
पुरेंबा ना कई भाबा चन्ननबैदमक्ता निंथौना याथं पिरक्लबदा पुरेंबना हाइरिबा ngसाइगी थोंलेना अहानबा थेंनाखिबा तादो अदु पुरेंबना पाइरंबा तानी अदुगी तादुगी मपानदगी तादुना कई मंगा मपाने कई ममाने कई मचा अहुम अमने पुरेंबना निंथौगी कोनुंगदुदा होइदना पोरखिबा अदि कई भाबा इसिमक्तबु सिरगा भाबना अनंबनी अदुगा होगी फादोरिबा मोरांगी कई ngawbagi sisu akoi kaisi mathai mangangadoribani adubu matamduda mapai bungo purembana pharamba kai phabagi mawongdi kai mangamak masa mau karimta sohandana hoiraga na porakiba adugumlaba kaini madu mapana lay traba matamda layringagi matamda mahangna masana aba matamda अखोइन पुरेंबना थोंलेनगी मफमदा अदुगुमलबा सिनरंबा हयेंग मसादुना चावरागा मसादु याम पिहौरिबनिना चावराकांदा मागी दरकार लैराकांदा आइदी अथौबसिना पिबिननाबा हाइदना अदुनि नुंगदा पिरिबा अर्थसि हाइना थोंलेन मानासु तैथोक्तना थमखरबा हाइदी इदो पुरेंबगी खुसुनी तासी मपाई खुसुना ओई इथंग थंखरे आइदी थोंलेना थंबदा मचा कौदना थोंलेना इपाई बुंगो साजौ लैरिबा ता अहुमसे पाइरकपनी इपाना ओना असुमना जु कयादी ओइरकले पाइनिंगबा अमा हेक्ता पायु अहुम पुलप पाइगेरा पंथौई बुंगो येंगजगे खमना कुमिनी हाइना खंबा येंगजरे पुरेंबदी मपारी पंथौ मखुत सुदुना इपाई बुंगो साजौ नोंयाय पिसक पिकना काइना दुना अमुदोन आइदी नोंयागी अतोपा खंबागी अतोपा ममिंगनी इपाई सक्सी खंगद्रबो इपा लैदी हाइदुना नोंयाय मचा कौरई खंबा संगत्रिक येंगागा मपाई खुसुत तादुबु पाइजरुरे लमजाना तादु पाइदुना खंबा सुमांग थोई लेपी मचाई मता उबदा थोंलेन कौबा मपादो इचाना जोइबु ओइरे हाइना नोंसाला लाउना खोंफम अकनबा मी लाई तिनकांग खोट पसगात काइना ताखरे अदि अखोई थोंलेना लाउरकपदुदा खुमन मचाई येंगदुना इपाई बुंगो साजौ जोइ ओइगनी बुंगो इपाई इबुंगोगी कृपानी पांगजदबा इहांगनी अइना कैसु खंगजदे नपारी कैसु खंगदे अदुदी इपा कैसागे थिल्लु नंगना इपादा अदि थोंलेना हारिम थिंगदौवा ताथिंदी नंगना कैदा थिंदौवा सरुक तरेत मदुदै कन्ना थिंगदबनी अदुदी पंथौई बुंगो सिरोइदरा करिनो सिनी सिसु इपा हाइरोय सिरोय हाइबसो हाइनिंगदे चलो हंगु नमादा हाइबिरकले थोंलेना खंबा इरेन चंखरे थोंलेन बिदी मामादा इमा इबेमा साजौ पलेंवा थुपीगनु नि ताकथोक्तबा तौबिगनु हाइबा हाइदुना खंबा ममित्ता मपीताना कपुरे थोंलेन बिना ही कैनो हाइना नोंयाय मचागी खुजेंग पालोइनदुना मपाई नाक्ता पुरकले अहनसु फना ओइरे कैदौदुना इचाबु कफन बिरा इबनो हाइरुरे दो कैरेंबी हाइबसे अखोगी थोंलेंगी नुपी अहनसे असे मागी टाइटलनी कैरेंबी थोंलेंबी गी मगुनबु खंगजा बनीना नोगलकले पारी खंबलाव हाइजुना पुसन खरे पारी बुंगो नंगी नपा असिबु नंगुंबगी शक्तिना थिल्लबदा तादुना ई मरिक अमतंगदा थोहनबा ngamba loire pari ibungo aidi nangna phana thindana su nangna pa thonglen sida i mari amatang thoan manga moisini ki kripa pige haiduna tawi bani nangonda nang hainana ba nangi mangon oina ba tawirini
ꯍꯥꯏꯅ ꯃꯃꯥ ꯏꯕꯦꯝꯃꯅ ꯇꯥꯛꯄꯤꯈꯔꯦ ꯈꯝꯕꯗ ꯍꯔꯥꯎꯖꯔꯦ ꯈꯝꯕꯗꯣ ꯊꯣꯔꯛꯂꯦ ꯃꯄꯥꯏ ꯃꯅꯥꯛꯇ ꯃꯄꯥꯅ ꯄꯥꯔꯤ ꯈꯝꯕ ꯀꯔꯤ ꯍꯥꯏꯔꯦ ꯅꯃꯥꯅ ꯏꯃꯥꯅ ꯊꯤꯜꯂꯨ ꯍꯥꯏꯔꯦ ꯍꯥꯏꯖꯔꯨꯔꯦ ꯃꯄꯥꯗ ꯂꯐꯨ ꯃꯄꯨꯟ ꯑꯃꯈꯛ ꯊꯝꯃꯦ ꯁꯅꯥ ꯃꯌꯥꯏꯗ ꯍꯥꯏꯖꯔꯨꯔꯦꯅꯦ ꯃꯄꯥꯗ ꯂꯐꯨ ꯃꯄꯨꯟ ꯑꯃꯈꯛ ꯊꯝꯃꯦ ꯁꯨꯃꯥꯡ ꯃꯌꯥꯏꯗ ꯑꯍꯟ ꯑꯣꯏꯕ ꯊꯣꯡꯂꯦꯟꯗꯣ ꯆꯪꯈ꯭ꯔꯦ ꯑꯗꯨꯒꯤ ꯃꯔꯨꯝꯗ ꯑꯩꯗꯤ ꯂꯐꯨꯗꯨꯒꯤ ꯃꯔꯨꯝꯗ ꯊꯣꯡꯂꯦꯟꯗꯣ ꯆꯪꯈꯤꯕ ꯊꯣꯡꯂꯦꯟ ꯀꯩ ꯁꯥꯔꯛꯏ ꯉꯔꯪ ꯉꯪꯉꯤ ꯃꯩꯗꯨ ꯗꯝ ꯗꯝ ꯐꯨꯏ ꯂꯩꯄꯥꯛꯇ ꯂꯩꯄꯥꯛ ꯈꯨꯖꯤꯟ ꯑꯗꯨꯅ ꯈ꯭ꯔꯣ ꯈ꯭ꯔꯣ ꯈꯣꯠꯂꯤ ꯈꯨꯗꯨꯝꯅ ꯗꯝ ꯗꯝ ꯑꯃꯨꯛ ꯍꯦꯛ ꯐꯨꯈꯔꯦ ꯈꯣꯏꯔꯦꯟ ꯇꯥꯛꯀꯤ ꯀꯩꯗꯨꯅ ꯇꯝꯖꯅꯐꯝ ꯑꯣꯏꯅꯈ꯭ꯔꯦ ꯈꯝꯕꯅ ꯁꯨꯝ ꯌꯦꯡꯕꯗ ꯊꯣꯡꯂꯦꯟꯕꯗꯤ ꯃꯄꯥꯗꯣ ꯃꯔꯥꯡ ꯃꯔꯥꯡ ꯎꯔꯛꯏ ꯍꯥꯏꯗꯤ ꯃꯥꯏ ꯃꯃꯤꯠꯇꯨꯗ ꯀꯩ ꯑꯣꯏꯅ ꯎꯔꯛꯄ ꯈꯝꯕꯗꯤ ꯏꯉꯛ ꯉꯛꯂꯦ ꯀꯔꯤꯅꯣ ꯇꯧꯔꯤꯕꯁꯤꯕꯣ ꯍꯥꯏꯅ ꯈꯝꯕ ꯈꯜꯂꯤꯉꯩ ꯃꯔꯛ ꯑꯁꯤꯗ ꯊꯣꯡꯂꯦꯟꯅ ꯁꯝꯅꯥ ꯃꯇꯥ ꯑꯃꯠꯇ ꯍꯣꯗꯅ ꯈꯥ ꯋꯥꯡ ꯀꯥꯔꯟ ꯆꯣꯡꯂꯛꯏ ꯑꯩꯗꯤ ꯀꯩꯅ ꯆꯣꯡꯕꯗꯧꯅ ꯏꯄꯥ ꯏꯆꯥ ꯅꯣꯡꯈꯥꯏꯒꯦ ꯏꯄꯨ ꯃꯆꯥ ꯅꯣꯡꯗꯝꯒꯦ ꯍꯥꯏꯅ ꯈꯣꯡꯗꯨ ꯂꯩꯄꯥꯛꯇ ꯈꯝꯕ ꯗ꯭ꯔꯪ ꯗ꯭ꯔꯪ ꯊꯤꯟꯕꯗ ꯍꯤ ꯀꯔꯤꯅꯣ ꯍꯥꯏꯗꯨꯅ ꯅꯤꯡꯕꯅ ꯈꯤꯇ ꯍꯣꯈꯤꯕ ꯈꯣꯟ ꯃꯆꯥ ꯈꯝꯕꯅ ꯁꯝꯕꯨꯝ ꯑꯃ ꯑꯍꯣꯕ ꯍꯤ ꯍꯥꯏꯕ ꯁꯤꯗ ꯎꯈꯤꯕꯒ ꯆꯣꯡꯁꯤꯟꯈꯔꯦ ꯈꯨꯠꯇ ꯄꯥꯏꯕ ꯃꯄꯥꯒꯤ ꯄꯥꯝꯕ ꯃꯉꯥ ꯐꯥꯈꯤꯕ ꯇꯥꯅ ꯃꯄꯥ ꯊꯣꯡꯂꯦꯟꯒꯤ ꯌꯥꯡꯂꯦꯟꯗꯒꯤ ꯊꯤꯟꯕꯅ ꯃꯥꯂꯦꯝ ꯂꯩꯗ ꯈꯨꯕꯣꯝ ꯑꯃ ꯆꯪꯂꯦ ꯑꯩꯗꯤ ꯃꯥꯂꯦꯝ ꯂꯩꯗ ꯑꯩꯗꯤ ꯂꯩꯄꯥꯛꯇ ꯆꯪꯕ ꯏꯛ ꯂꯥꯎꯈꯔꯦ ꯈꯝꯕ ꯃꯥꯡꯉꯦ ꯍꯥꯏꯗꯨꯅ ꯌꯦꯡꯈꯤꯕꯗ ꯀꯥꯟꯗꯗꯤ ꯊꯣꯡꯂꯦꯟꯕꯗꯤ ꯂꯩꯔꯝꯗ꯭ꯔꯦ ꯑꯩꯗꯤ ꯃꯥꯅ ꯊꯣꯡꯂꯦꯟꯁꯤ ꯁꯤꯔꯦꯅ ꯈꯜꯂꯨꯕꯗ ꯊꯣꯡꯂꯦꯟꯁꯤ ꯂꯩꯔꯝꯗꯕ ꯂꯐꯨꯠꯇꯨꯅ ꯇꯁꯦꯡꯅ ꯂꯝꯕꯨꯗꯨꯅ ꯊꯤꯜꯂꯝꯃꯦ ꯑꯩꯗꯤ ꯉꯁꯥꯏ ꯂꯐꯨꯠ ꯑꯃ ꯊꯝꯈꯤꯕꯗꯨꯗ ꯊꯤꯟꯕ ꯑꯣꯏ ꯂꯩꯔꯝꯃꯦꯕ ꯄꯨꯡꯉꯛ ꯉꯛꯈ꯭ꯔꯦ ꯈꯝꯕꯗꯣ ꯀꯩꯅꯣ ꯏꯄꯥ ꯏꯕꯨꯡꯉꯣ ꯑꯗꯨꯝ ꯅꯣꯡꯒ꯭ꯔꯥꯈ꯭ꯔꯕꯔꯥ ꯍꯥꯏꯗꯤ ꯁꯤꯈ꯭ꯔꯕꯔꯥ ꯍꯥꯏꯅ ꯈꯟꯕꯗ ꯏꯁꯩ ꯉꯪꯗꯨꯅ ꯊꯣꯡꯂꯦꯟ ꯀꯣꯟꯊꯣꯡꯂꯣꯝꯗꯩ ꯆꯪꯂꯛꯏ ꯑꯩꯗꯤ ꯊꯣꯡꯂꯦꯟꯁꯤ ꯁꯔꯤꯠ ꯁꯔꯥꯠ ꯌꯥꯝꯅ ꯍꯩꯕ ꯇꯥꯒꯤ ꯇꯥꯃꯤꯠꯂꯣꯟ ꯍꯦꯟꯅ ꯃꯔꯥꯡ ꯀꯥꯏꯅ ꯃꯉꯣꯟꯗ ꯑꯗꯨꯒꯨꯝꯕ ꯒ꯭ꯌꯥꯟ ꯂꯩꯕ ꯑꯗꯨꯒꯨꯝꯂꯕ ꯑꯊꯧꯕ ꯑꯃꯅꯤ ꯊꯣꯡꯂꯦꯟꯕꯅ ꯀꯧꯔꯛꯏ ꯏꯄꯥ ꯏꯕꯨꯡꯉꯣ ꯁꯥꯖꯧ ꯄꯟꯊꯧꯕꯨ ꯉꯥꯏꯈꯣ ꯏꯄꯥ ꯂꯥꯛꯈꯤꯒꯦ ꯍꯥꯏꯅ ꯂꯥꯎꯏ ꯈꯝꯕ ꯁꯠꯇꯦ ꯇꯥ ꯑꯗꯨ ꯃꯄꯥ ꯉꯥꯏꯗꯨꯅ ꯂꯩꯔꯦ ꯀꯅꯥꯗ ꯊꯤꯜꯂꯤ ꯈꯝꯕ ꯄꯟꯊꯧꯗꯅꯤ ꯀꯗꯥꯏꯗꯒꯤ ꯁꯣꯏꯗꯔꯗꯣ ꯂꯐꯨꯠꯇ ꯊꯤꯜꯂꯒꯕꯨ ꯅꯍꯥꯛꯇꯤ ꯄꯟꯊꯧꯗꯤ ꯀꯗꯥꯏꯗ ꯆꯠꯂꯨꯏ ꯅꯀꯨ ꯈꯣꯏꯗ ꯆꯠꯂꯨꯏ ꯈꯨꯝꯃꯤ ꯊꯣꯡꯂꯦꯟ ꯃꯆꯥꯗ ꯈꯨꯃꯟ ꯃꯥꯅ ꯑꯗꯨꯗꯤ ꯄꯟꯊꯧ ꯀ꯭ꯔꯤꯄꯥ ꯇꯧꯕꯤꯔꯣ ꯄꯤꯅꯕꯤꯌꯨ ꯊꯧꯖꯥꯟꯗꯣ ꯑꯃꯨꯛꯇꯒ ꯁꯥꯕꯤꯈꯣ ꯐꯔꯦ ꯁꯥꯖꯧ ꯍꯥꯏꯕꯤꯔꯦ ꯑꯩꯗꯤ ꯀꯩꯗꯣ ꯑꯃꯨꯛꯇꯒ ꯁꯥꯖꯧ ꯍꯥꯏꯅ ꯃꯥꯁꯦ ꯒ꯭ꯌꯥꯟ ꯑꯃ ꯏꯇꯥ ꯇꯥꯍꯧꯗ꯭ꯔꯕꯗꯣ ꯀꯩ ꯑꯃꯨꯛꯁꯨ ꯁꯥꯈꯔꯦ ꯀꯅꯥꯅ ꯁꯥꯏ ꯊꯣꯡꯂꯦꯟꯅ ꯏꯀꯥꯏꯗꯦ ꯍꯥꯟꯅꯩꯗꯨꯒ ꯑꯩꯗꯤ ꯆꯞ ꯃꯥꯟꯅꯅ ꯍꯥꯟꯅꯩꯗꯨꯒ ꯁꯥꯔꯦ ꯑꯀꯣꯟꯕꯒꯤ ꯑꯁꯤꯅ ꯆꯥꯏꯊꯁꯪꯂꯣꯝꯗꯒꯤ ꯁꯤꯡꯖꯥ ꯈꯔ ꯄꯥꯏꯗꯨꯅ ꯊꯣꯡꯂꯦꯟ ꯑꯗꯨ ꯆꯪꯂꯛꯏ ꯇꯥ ꯁꯠꯈꯤꯁꯨ ꯍꯥꯏꯗꯨꯅ ꯈꯥꯝꯃꯤ ꯇꯣꯔꯊꯥꯡ ꯑꯃꯅ ꯂꯐꯨꯠ ꯑꯗꯨ ꯀꯛꯊꯠꯂꯤ ꯈꯝꯕꯅ ꯇꯥ ꯁꯠꯄꯗ ꯑꯣꯛꯁꯥꯕꯤ ꯃꯇꯩ ꯃꯅꯥꯎ ꯂꯦꯡꯉꯝꯃꯤ ꯊꯣꯡꯂꯦꯟꯕꯅ ꯖꯤꯕ ꯑꯅꯤꯁꯤꯗꯤ ꯈꯪꯕꯔꯥ ꯏꯄꯥ ꯏꯕꯨꯡꯉꯣ ꯈꯪꯉꯤ ꯀꯅꯥꯕꯨꯅꯣ ꯑꯗꯨꯗꯤ ꯑꯣꯛꯁꯥꯕꯤꯅꯤ ꯑꯗꯨꯕꯨꯗꯤ ꯈꯪꯉꯤ ꯏꯄꯥꯁꯨ ꯀꯅꯥꯅ ꯑꯣꯜꯂꯛꯄꯅꯣ ꯅꯪ ꯈꯪꯕꯔꯥ ꯑꯩꯗꯤ ꯃꯗꯨꯗꯤ ꯈꯪꯖꯗꯦ ꯍꯥꯏꯔꯦ ꯈꯝꯕ ꯃꯄꯥꯗ ꯊꯣꯡꯂꯦꯟꯕꯅ ꯌꯦꯡꯈꯔꯦ ꯃꯃꯤꯠ ꯑꯅꯤ ꯎꯏꯁꯜꯂꯦ ꯎꯔꯦ ꯊꯣꯡꯂꯦꯟ ꯇꯁꯦꯡꯅ ꯊꯣꯡꯂꯦꯟ ꯃꯥꯒꯤ ꯁꯛꯇꯤꯅ ꯊꯣꯛꯂꯗꯧꯕ ꯑꯄꯨꯝꯕ ꯆꯤꯡꯁꯤꯟꯗꯨꯅ ꯊꯨꯞꯆꯤꯜꯂꯤ ꯃꯃꯤꯠ ꯇꯟꯅ ꯄꯥꯡꯊꯣꯛꯏ ꯏꯄꯥ ꯏꯕꯨꯡꯉꯣ ꯇꯥꯕꯔꯥ ꯅꯃꯥ ꯅꯄꯥ ꯑꯅꯤꯒꯤ ꯀ꯭ꯔꯤꯄꯥ ꯄꯤꯅꯕꯤꯕꯅꯤ ꯀꯧꯖꯦꯡ ꯁꯥꯋꯦꯜ ꯑꯣꯏꯗꯨꯅ ꯅꯪꯅ ꯐꯥꯕꯗ ꯄꯥꯝꯕꯩꯗꯤ ꯀꯩꯗꯣ ꯇꯦꯡꯕꯥꯡꯕꯤꯒꯦ ꯂꯥꯛꯄꯤꯔꯦ ꯑꯩꯗꯤ ꯃꯥꯗꯤ ꯌꯥꯝꯅ ꯑꯩꯈꯣꯏꯒꯤ ꯇꯥꯟꯇ꯭ꯔꯤꯛꯀꯤ ꯃꯌꯥꯝꯁꯤ ꯃꯉꯣꯟꯗ ꯊꯣꯡꯂꯦꯟꯗ ꯈꯪꯅꯅꯕꯒꯤ ꯁꯛꯇꯤ ꯑꯗꯨꯇꯅ ꯃꯍꯥꯛꯅ ꯃꯣꯏꯔꯥꯡꯗ ꯍꯥꯏꯅ ꯍꯨꯝꯅ ꯅꯤꯡꯊꯧꯒꯤ ꯁꯦꯕꯥ ꯇꯧꯗꯅ ꯂꯩꯄꯥꯛꯀꯤ ꯁꯦꯕꯥ ꯇꯧꯗꯅ ꯄꯥꯜꯂꯤꯕꯅꯤ ꯁꯣꯏꯔꯣꯏ ꯄꯥꯝꯕ ꯐꯥꯔꯅꯤ ꯊꯣꯏꯕꯤ ꯂꯧꯗꯨꯅ ꯄꯥꯟꯕ ꯆꯤꯡꯎ ꯀ꯭ꯔꯤꯄꯥ ꯐꯪꯂꯅꯤ ꯑꯩ ꯅꯪ ꯊꯣꯏꯕꯤ ꯁꯣꯏꯗꯅ ꯂꯨꯍꯣꯡꯉꯅꯤ ꯁꯤꯅꯤ
ꯇꯥꯛꯄꯤꯔꯛꯂꯦ ꯈꯝꯕꯅ ꯈꯝꯕ ꯍꯥꯏꯕ ꯃꯆꯥꯕꯨ ꯂꯝꯖꯥ ꯂꯥꯏꯕꯛ ꯊꯤꯕꯅꯤ ꯄꯤꯛꯅ ꯄꯂꯦꯝ ꯄꯟꯊꯧꯕꯨ ꯀꯥꯏꯅꯈꯔꯦ ꯍꯥꯏꯅꯔꯤ ꯋꯥꯅ ꯍꯧꯕ ꯑꯃꯅꯦ ꯄꯤꯗꯣꯟꯗꯕꯅꯦ ꯑꯅꯤ ꯄꯥꯡꯈꯛ ꯑꯣꯏꯕꯗ ꯇꯣꯟꯅ ꯍꯧꯕ ꯃꯍꯥꯛꯄꯨ ꯅꯤꯡꯖꯔꯕ ꯃꯆꯥꯅꯤ ꯃꯥꯅ ꯃꯃꯥꯏ ꯄꯥꯛꯁꯨꯅꯨ ꯑꯁꯨꯝꯅ ꯅꯤꯡꯅꯩ ꯅꯨꯡꯁꯤꯅꯩ ꯇꯥꯏꯕꯪꯄꯥꯟꯒꯤ ꯂꯩꯀꯣꯟꯅꯨꯡ ꯍꯩꯔꯥꯡ ꯂꯩꯔꯥꯡ ꯑꯣꯏꯔꯕ ꯃꯤꯒꯤ ꯃꯄꯣꯛ ꯍꯥꯏꯕꯁꯦ ꯑꯋꯥꯕꯒꯤ ꯃꯎꯅꯤ ꯅꯨꯡꯉꯥꯏꯕꯅ ꯃꯍꯩꯅꯤ ꯈꯨꯃꯟ ꯃꯥꯕꯨ ꯄꯣꯛꯄꯗ ꯄꯂꯦꯝ ꯄꯟꯊꯧ ꯀꯥꯏꯅꯈꯤ ꯂꯝꯖꯥ ꯃꯥꯕꯨ ꯆꯥꯟꯖꯕ ꯀꯣꯟꯕꯤꯔꯤꯕ ꯃꯄꯥꯗꯤ ꯃꯒꯨꯟ ꯆꯦꯟꯕ ꯊꯣꯡꯂꯦꯟꯕꯨ ꯐꯪꯖꯕꯗꯤ ꯈꯝꯕꯅ ꯅꯣꯡꯌꯥꯏ ꯂꯥꯏꯕꯛ ꯐꯈꯔꯦ ꯑꯩꯗꯤ ꯊꯣꯡꯂꯦꯟꯒꯨꯝꯕ ꯑꯗꯨꯛ ꯆꯥꯎꯈ꯭ꯔꯕ ꯃꯄꯣꯛ ꯑꯗꯨꯒ ꯑꯗꯨꯛ ꯀꯟꯈ꯭ꯔꯕ ꯑꯗꯨꯛ ꯈꯪꯈ꯭ꯔꯕ ꯑꯃꯅ ꯅꯣꯡꯌꯥꯏ ꯈꯝꯕꯒꯤꯗꯃꯛꯇ ꯌꯥꯝꯅ ꯅꯨꯡꯁꯤꯕꯗꯣ ꯑꯗꯨ ꯃꯥꯒꯤ ꯅꯣꯡꯌꯥꯏ ꯃꯍꯥꯛꯀꯤ ꯂꯥꯏꯕꯛꯇꯨ ꯌꯥꯝ ꯐꯕꯅꯤ ꯍꯥꯏꯅ ꯑꯁꯨꯝꯅ ꯀꯕꯤꯅ ꯊꯥꯕꯤꯔꯝꯃꯤ ꯂꯝꯖꯥ ꯑꯣꯏꯕ ꯍꯥꯏꯕꯅ ꯊꯣꯏꯅ ꯄꯥꯝꯕꯩ ꯆꯪꯈꯣꯜꯂꯦ ꯀꯧꯖꯦꯡ ꯑꯅꯤ ꯑꯗꯨꯕꯨ ꯊꯣꯡꯂꯦꯟ ꯏꯔꯦꯟ ꯐꯥꯔꯒ ꯈꯝꯕꯩꯌꯥꯗ ꯊꯥꯖꯤꯜꯂꯤ ꯈꯝꯕ ꯀꯧꯖꯦꯡ ꯌꯣꯠꯈ꯭ꯔꯦ ꯀꯧꯖꯦꯡ ꯑꯗꯨ ꯌꯣꯠꯄꯗ ꯊꯣꯡꯂꯦꯟ ꯃꯆꯥ ꯈꯝꯕꯗ ꯇꯣꯔꯊꯥꯡ ꯑꯗꯨꯅ ꯇꯣꯞ 5 ꯍꯟꯅ ꯌꯥꯜꯂꯦ ꯈꯝꯕꯅ ꯄꯟꯊꯧ ꯀꯔꯤ ꯃꯇꯧꯅꯣ ꯏꯄꯥꯏ ꯁꯥꯖꯧ ꯆꯪꯕꯔ ꯌꯦꯡꯕꯅꯤꯅꯦ ꯏꯄꯥ ꯏꯕꯨꯡꯉꯣ ꯆꯪꯗꯦꯅ ꯅꯥꯕꯔꯥ ꯏꯅꯥ ꯇꯨꯛ ꯈꯦꯠꯄ ꯄꯟꯊꯧ ꯑꯗꯨꯒꯨꯝꯅ ꯊꯣꯛꯏ ꯍꯥꯏꯗꯤ ꯏꯅꯥꯅ ꯈꯦꯠꯄ ꯍꯥꯏꯗꯤ ꯈꯤꯇꯪ ꯌꯥꯝ ꯀꯟꯅ ꯅꯥꯕ ꯅꯠꯇꯦ ꯇꯥꯎꯁꯦ ꯋꯥ ꯍꯥꯏꯒꯦ ꯇꯥꯁꯦ ꯏꯇꯥꯎ ꯏꯕꯨꯡꯉꯣ ꯑꯩꯒꯤ ꯏꯕꯨꯡꯉꯣ ꯑꯗꯣ ꯃꯥꯅ ꯄꯥꯏꯔꯝꯕ ꯍꯥꯏꯗꯤ ꯃꯥꯒꯤ ꯃꯄꯥ ꯏꯕꯨꯡꯉꯣꯅ ꯄꯥꯏꯔꯝꯕ ꯇꯥꯅꯦ ꯅꯃꯥ ꯂꯩꯃ ꯂꯧꯅ ꯇꯥ ꯄꯛꯏꯕ ꯏ ꯑꯁꯦ ꯇꯩꯊꯣꯛꯄ ꯅꯪꯍꯧꯗ꯭ꯔꯕ ꯑꯗꯨꯉꯩ ꯇꯣꯔꯕꯨꯡꯗ ꯀꯩ 5 ꯐꯥꯈꯤꯕ ꯗ ꯄꯛꯄ ꯏꯅꯤ ꯄꯟꯊꯧꯅ ꯊꯨꯞꯈꯤꯕꯅ ꯍꯥꯟꯈꯔꯦ ꯊꯥꯡꯖꯤꯡ ꯃꯥꯅ ꯇꯧꯔꯕꯣꯏ ꯅꯍꯥꯛ ꯊꯛꯇꯤ ꯌꯧꯅꯕ ꯂꯩꯔꯝꯃꯕꯣꯏ ꯁꯥꯖꯧꯕ ꯍꯥꯏꯅ ꯇꯥꯛꯂꯦ ꯊꯣꯡꯂꯦꯟꯅ ꯃꯄꯥꯏ ꯋꯥꯁꯤ ꯇꯥꯕꯗ ꯅꯣꯡꯌꯥꯏ ꯃꯕꯨ ꯑꯣꯟꯈꯔꯦ ꯄꯂꯦꯝ ꯄꯟꯊꯧ ꯑꯅꯤꯅ ꯌꯦꯠꯇ ꯑꯣꯏꯗ ꯂꯦꯞꯄꯤꯌꯨ ꯄꯥꯡꯖꯗꯕ ꯅꯆꯥꯅ ꯄꯥꯝꯕ ꯐꯥꯕ ꯃꯇꯝꯗ ꯍꯥꯏꯅ ꯈꯝꯕ ꯀꯞꯂꯛꯏ ꯃꯆꯥꯏ ꯃꯇꯧ ꯎꯕꯗ ꯊꯣꯡꯂꯦꯟ ꯃꯄꯥꯁꯨ ꯀꯞꯂꯛꯏ ꯄꯂꯦꯝ ꯀꯩꯔꯦꯝꯕꯤ ꯀꯞꯄꯤ ꯑꯩꯗꯤ ꯊꯣꯡꯂꯦꯟꯒꯤ ꯅꯨꯄꯤ ꯑꯍꯟ ꯊꯣꯡꯂꯦꯟ ꯃꯆꯥ ꯌꯦꯡꯗꯨꯅ ꯏꯄꯥ ꯍꯥꯏꯒꯦ ꯇꯥꯎꯀꯣ ꯑꯁꯨꯝꯅ ꯈꯝꯕ ꯇꯥꯒꯤ ꯃꯃꯤꯡꯗꯤ ꯈꯥꯡꯒ ꯈꯣꯛꯇꯤ ꯀꯔꯥꯡ ꯈꯣꯛ ꯈꯣꯛꯂꯥꯡ ꯇꯥꯡꯗ ꯆꯨꯝꯕ ꯈꯣꯛꯇꯤ ꯈꯣꯛꯂꯥꯡ ꯇꯥꯡꯗ ꯆꯨꯝꯕ ꯈꯣꯛꯇꯤ ꯊꯥꯡꯖꯤꯡ ꯈꯣꯛ ꯅꯥꯟꯄ ꯈꯣꯛ ꯎꯀꯥꯅꯥꯅꯞ ꯈꯣꯛ ꯇꯣꯛꯂꯦꯟ 10,000 ꯐꯪꯕꯕꯨ ꯌꯩꯅ ꯈꯣꯛ ꯍꯥꯏꯅ ꯀꯧꯏ ꯇꯥꯁꯤꯒꯤ ꯃꯃꯤꯡꯁꯦ ꯄꯥꯏꯔꯗꯨꯅ ꯆꯪꯕꯗ ꯄꯥꯡꯖꯗꯕ ꯅꯍꯥꯛꯀꯤ ꯄꯨꯛꯅꯤꯡ ꯊꯧꯒꯠꯄꯤꯔꯕ ꯊꯤꯟꯒꯦ ꯍꯥꯏꯅ ꯅꯤꯡꯕꯗ ꯊꯤꯟꯗꯅꯤꯡꯉꯥꯏ ꯂꯩꯇ꯭ꯔꯕ ꯑꯁꯤꯒꯨꯝꯕ ꯇꯥꯅꯤꯀꯣ ꯍꯥꯏꯅ ꯋꯥꯔꯤ ꯂꯤꯕꯤꯈ꯭ꯔꯦ ꯊꯣꯡꯂꯦꯟ ꯁꯥꯒꯨ ꯌꯥꯏ ꯂꯥꯟꯒꯨꯝ ꯌꯥꯏ ꯁꯨ ꯄꯈꯣꯡ ꯈꯨꯔꯧ ꯆꯟꯗꯋꯥ ꯁꯟꯇꯤ ꯈꯨꯅꯥꯟ ꯊꯣꯛꯇꯋꯥ ꯋꯥꯔꯤꯗꯒꯤ ꯍꯦꯟꯗꯨꯅ ꯍꯤ ꯌꯥꯏ ꯐꯥꯎꯕ ꯄꯤꯅꯔꯦ ꯍꯥꯏꯗꯤ ꯂꯣꯏꯅ ꯇꯥꯛꯊꯣꯛꯄꯤꯔꯦ ꯃꯆꯥ ꯊꯣꯡꯂꯦꯟ ꯃꯄꯥ ꯊꯣꯡꯂꯦꯟ ꯃꯆꯥꯕꯨ ꯊꯧꯖꯥꯟꯕꯤꯔꯦ ꯅꯨꯃꯤꯠꯇꯣ ꯃꯄꯥꯅ ꯊꯣꯡꯂꯦꯟꯅ ꯈꯝꯕꯕꯨ ꯊꯧꯖꯥꯟꯕꯤꯔꯦ ꯍꯥꯏꯔꯤꯕꯅꯤ ꯃꯆꯥꯏ ꯃꯪꯒꯣꯜ ꯑꯣꯏꯅꯅꯕ ꯀꯩꯔꯦꯝꯕꯤꯗꯤ ꯃꯃꯥꯅ ꯄꯨꯡꯖꯥ ꯈꯦꯟꯗꯣꯡ ꯈꯣꯡꯊꯥꯡ ꯌꯦꯠ 10 ꯆꯥꯛꯄꯨ ꯊꯣꯡꯈꯔꯦ ꯍꯥꯏꯗꯤ ꯃꯥꯒꯤ ꯃꯆꯥꯅꯨꯄꯥ ꯍꯥꯏꯗꯤ ꯈꯝꯕꯒꯤ 10 ꯆꯥꯛ ꯊꯣꯡꯈ꯭ꯔꯦ 10 ꯆꯥꯕ ꯂꯣꯏꯈꯔꯦ ꯊꯧꯔꯥꯡ ꯄꯨꯝꯕ ꯂꯣꯏꯕꯗ ꯃꯄꯥꯏ ꯃꯅꯥ 50ꯗꯪ ꯊꯥꯡꯗ ꯇꯥꯗ ꯍꯩꯔꯕ ꯃꯆꯥꯏ ꯊꯧꯒꯟ ꯇꯧꯅꯕ ꯈꯜꯂꯦ ꯊꯣꯡꯂꯦꯟ ꯃꯈꯨꯠꯅ ꯍꯥꯏꯗꯤ ꯃꯅꯥꯏꯁꯤꯡ ꯃꯌꯥꯝ ꯑꯃ ꯈꯜꯂꯦ ꯃꯌꯥꯝ ꯑꯁꯤ ꯂꯦꯡꯈꯔꯦ ꯃꯄꯥꯏ ꯂꯥꯡꯒꯣꯏ ꯈꯣꯡꯗꯥꯡꯕ ꯊꯣꯡꯂꯦꯟ ꯃꯥꯒꯤꯗꯤ ꯂꯥꯟꯁꯥ ꯃꯁꯣꯡ ꯏꯔꯨꯝ ꯈꯥꯡꯄꯣꯛ ꯁꯥꯕ ꯁꯥ ꯂꯥꯟꯗ ꯊꯧꯔꯕ ꯁꯥ ꯈꯨꯖꯤꯜ ꯂꯩꯃ ꯇꯣꯟꯕ ꯁꯥ ꯅꯥꯊꯪ ꯁꯅꯥ ꯔꯨꯞꯄ ꯁꯥ
samai kongon tin basa kuman mabu tong khare kuman chi ekhoi gi kai phabagi mangon tawbi dana chak sing pija dana magi tawpham thokpa se akhoi gi thonglen amadi thonglen gi nupi na mama mapa ani mak saktuna mangon tawbi bata tarani thoi suba tangkak sidana amu khamban nongban anina kai phaba kumakba pasai sida khoi gi kai phabagi khoi gi kumai si hore kumai haiba tare thonglen manai mayamna nongyai thogan tawduna mangan phaba korogum kuman jatra tawrakle moirang nongban apamba manai nupa yankhaiga mana langoi tongduna nongyai mangda thakhare nongyai mamangda mana nongban chuna thakhare bana ubada nongban magi mai thongdo phajana di ubabu lechin thangba nongdongi thajagumna uhowi aidi thaja sida yam clear oidaba aidi lechin thangba mamchan badune ningkok tongnai khwai sina mayai kanba nongban di khangde mabukta mangda chatpa nongban do loinariba mayamda machin thongna tada khoi isinina opumba ekhoina chatpa kanade saman iman lengman nei saman iman lengmanaba chatminna si itawga kuman mabungai khisi edi mana mamang tharamne na ngai khisi namu marai masam tawjari haina lawi mayamda chumi phaina hainare iput konggi lamdamda kuman mabungai duna nongbana sum leikhare kuman mana lakpada laira sangdei khamnune mane macha thadoine manai singal loine na nongyai mabu yenghowi nongyai masem khorami kairoi lekai mamabu panthau singbu khoirami macha noibi kayana khamba mangol tawrai bhakti iroina duna kuman mana lorai kumtharakle khambana ngang khalawai dagi tamtharakpana nongban leiba magi di ta lambu na lepakta maning na yungna maton irang langbado kuman mana ure itaw asi jatra se halam laboire mana kari hai gaba aidi kole sumna soli aidi khambana manai singna haija sanu makhongi khong tinabro asumna khumik khambana manai singsina hairako waduda haingam daba nongbani machin kari leidana sumna ngangna lai nongbana lae ada lai basibu khambana tra yambasa manai singna khambani phare adu mangaire asiwaida suma loinaraba su phare khambasila ko ubada man hairam maga nongbando hogalle khambaromda mamai sar leisan khre hoi taw khambawo itaw ibungo ai lakchare haina khambana khumjai nungsi naba oi khambai pa khumta bada nongbando khambasi kiraboina aibu sumna khalle mabukta kirabadi kinaba tawba thoi haiduna nongbana hai kari la ebu haibasai awai badi pot kumna thamiban thau macha wata padabi oibagi mana thongba thakpada ngarang makhai kharada ahaw athum charaga phangdaba mahosadi leimasija gi khutado nakhong thangdokpa kawbara laebu haibasai khorenta ki pambadi kona phage ngasidi nangbu hana pharaga naya kabak khanduna puge katke ningthoda phangdoktaba atagna sangduna leiraba rahai haina nongban chaire khambado swai hek lawi makhongdagi makok phawa chingsing lawi ingana pingana subamna singli pumba hore eri saurakpagi marol naina lon khare ikai bana khambado sagon mathaktagi maru lui hi kariwano kari kai khrabage sumna khale sagondo mang oirap thogali iyamba sing lakpiu haire I khamba phare ngasi samu khongi di laman singe ning khare khamba chindi thoktari muba nungai khijare majai bungo
ตามูบะไกพาบเสตกละสิคงบานนาบานีตายอิบุงโอสุหันครากะไปบีโรลิกอจาวะการิโนตาจมูบันนังนะหายบดูบการินเตอิบุงโอลิกลาวโรกานาระรอยการิโนเนนะฮักปูไอนะโดยนะนิงดราบะอดูนาเตเนอิบุงโอให้นะคุมิมูบดอมาบุงโอสาวเรียให้บะมูบะขังเจเรกีเรคัมบดาอดูดีมูบะการิโนการิให้บะนองบานมาวาตาบดานงไอจาเรนนายคอยดัดให้เรคัมบดอดัดให้บะให้บะคำบาดัดให้บะคงพมาดูตาบะมาตำดามานายมายามอดุนามูบะมานะจึงบดูกินะคิบะอดุนาคำบะมากิมานักตาอมาภาวันเล็กมั่งคิดเรมาคาตาเรคำบะนะการิวานุมูบะวอดุมให้บะหุนบรอไอนะสุมักคุมารอยมาเตกอันนี้ให้บะเสตาจมูบะนะฮักตีกรำขังยีให้ดุนาสาวรบวาดูฮัลเลยมานายมายามเป็นนะเรน้องยายมานะสาวรบปะปิสุมันนี่สุกลักปะอุเนนิงที่จะคาเรมุติยสีเองบดาแสดงใช้รักทรบานงชาสิงกีชาสิงกีพารมลักลำไดดับูโอเรมาตัวมันนี่มายังกอดับลักปิวให้รำมากาตัวเลนนะลังกวยลันชาทกัดแคร์เราเรให้นงบานจุมในเต้าเทงิดามาหายูไอฮักชูเทงแคร์ให้บันิกีนะกีนะมาไรนังนะเห็นเดไอนะดิไกดักตารีเลยระมูสักไอมาเซนวัดนะเดอีปานะปาเห็นนะเดอินาดะโคงนะดาอิทิงปันทิงกายาดะสุสุงนงนงใหญ่มังจงดาคำว่ากริวัตุนะนงบันตังจะอีกไอดรอนิงชิงงกวักตากิลำเจนโกนะกุมบะไอหางนี้ลำถอยบะเย็นดำนามุกนาไทยก็เราบรังสิดีการีให้เลยระมูลาวนาสกอนโดคุมังนารุมลามคเรหลังกอยสุนดาไปดูนาทงเลนลันชาพูจินเครหลังกอยดูนาทบนาต่างคกตาคนตาระกามาคุยกาบะมาถ้วยกาบะลันชานีคำบลากว่าอุบดาตาดะคุยกุยชันบิวสกอนทิงอุไฮเรอีทางกตากาลำบูกามีในกวยคเรนงบันมนุงจันคเรหลังกวยตังทักเลยคิดเดทางกิตากิมาตนบูสาวบูชานาเลยดีบาอดุกินาไตทีจุนะหลังกวยคุมังพุกคเรคุมันมาบูนำดะทงหลังกวยหันจินลักปนากกตนลานนะจังคเรนงบันนักตตารุเรทงเลนมากิมาคุดชูกรีชาใจให้บะเสกไกกีมังกตัดลิบะชาใจอดุนาคัมบนานงวันมากิกกทักตะยัยทรักปะอดุดาชาใจมาตนอดุนาใจโยนตาเรปุงนบตาพรัดอหุมลักเยตะโอยดาหายดุนาพูเรนงบามพุริตุทับัตตะตุนาอุนชาภาวตัดคเรนาคีบันนงบานโดมามิจังกุบซีคเรคัมบัจับตีเล็บตุนานังชูไอชูมาราอีอดุมหายนะฮุนบราหายนงบานะอัตซาหายดูนะลำบูตาโคกหายกัดเครลังกวยกีสมัยนะวายนะมูบะอินารักปะดาคุมันนักตะทงขีบามาตมาดูซาคเรนงบานมากิตาโคกโตมูบะมานะพาคเรชัดลีตาโคกอดุเลยปักตะซักยุงเชลีคุมันมานะการิโนตาดามูบะพารุนูมันิงเตาหนยัยสนูอิเตามาบุเปียนนะบาซุมนะหายใจมารักษาหนองบานกีชาวราเกาวมานายนะโอเช่นคาเรมูบดาสมูฮาวายมันบาตุโจมบากาลันดีมันบาทิกังเจ้าไอดีมิสังเดน่าการีนังนะมาพูมาเช่นเตาหนาบ้ามานายนัชเลยบโรนุปีปามได้มานายนามิดอดูอุดาระหายอิบุงโอคอยดีชาใจนี้การีตาทุกนาตวีให้นารักทินาเดจงชินดุนะกวนนักเครสาวราคุดังปุคัดเครสาวราคุดงปุคัดเครมูบะคังบะเตาคีเดลำดำเยงเกหายดุนะสาวรากีแรงบ้านตานาเอาห้อยนั่นนะจงขัดเลยสาวราจงเสถรักปนามูบดิลำยังมี
อันนี้ดำเฮกตาบดามูบมาทักทางลำเมมินายโอยใบโตกปนีคำบันนงบานอันนี้ดีนบจักสากดาบันีทงเลนยิมานายมูบาเจ้าบกีมานายมุกตรามนงบานยิมานายชาวรากันบะเจ้าว่าให้บดามวยรังดะตางีเลยเตตุไมจะจิกตุมักตนามรกอเตกคารากางาคาอันนี้ดังกาอุตงมังาพังงีบะมูบามุกตรามชาวรานี้ลำบาลาบะมานายสิงปุ่มเต้นปุ่มผู้พุนาเรนองบานยิมานายมาใครกิมันนุงดาโกนาทุงบะคำบากิมานายสิงก้อยคาเรมาตำอสิดาขดรากปันนงบานปกว่ามานายทวันนิพูกาลังกวยตรงบะกุมาอีมานายสิงอโดกนาโนเยงูนาจาอิบุงโอคอยนี่คำบากิกังบูกันนี่นะยัยนาเรนักอิบุงโออดูดีทงเลนหลักพระเยงูอิบุงโอหลักตรีพระเรดูดีโฮนงบานอีปาหลักบากิลายอีโดยโทอูลำจามากิกนาสุอุดยังไงจันจ้าสิดาลาโอยองมหนึ่งโทนาทงเลนมาทำอสิดาตรงอยนั้นอะไรละเมอาศัยเองบะดูดีอุรัมดาบะมันตรีนี้เทกปะลำบีอดุดาขดรากปะเล่าบชีมันตรีทงเลนตาโฮเรกนาสุเลยตรีไงจะให้คิดบอกว่าให้เสียทงเลนมันน่ามานายสิงดาอะได้สิกนาโนขดรากปนี้ให้เลยทงเลนปิ้งเฮกเหล่าคดีให้มากุมบันนั่นเองกนาสุเลยตรีไงจะให้บัดขังกันนี่น้องยายสาบุโอเรพระขังกันนี่งาสีไปบุงซาเจ้าอีปาลาไงรงโคงมมาป้ามาซาโดเจลันคิโนทัลลัมโมคงพม่าชิตาปะดะคนพม่าชิตาปะดะคุลากปะขดรากปนัสไว้เฮกลาวีมานายสิงดันนะห้อยดีใช้หลักเตะให้ไปได้ให้ขดรากปะอมูปนะอมูหันนะคำบันนงบานอันนี้มักกะริมาเตาโกบเกตเตานักนุกะริโนอดูดกีทงเลนดาอีบายบุงงหลักปิวอ่างอันนี้ซีเยซีให้นะมุกไทยทะเลทงเลนบรรณาขดรากปะสิงไคทาบิสักท่าอามาปาดีจักยาบราเลมุงอาศิขังกันนี่ให้นะทงเลนเหล่าคเรขดรากปนัทจินเครคำบันนงบานอันนี้กีมานักตดีโฮเกให้นะคัลเลมาตัมโดทงเลนลาลอยตัมบดูมามิดไม่บุลโอยเครลังกวยทงจินหลักปนันนุชิตมามังทาเครขดรากปบูตามอีไปบุงพารามูตัวนี้ทบาขดรากปเชชูมาซีเรให้นะลังกวยทาเรทงเลนนายเห็นจิลักตุนาทางนั้นลำหายบดาทางโดนเห็นดอกขิดุนาทางอีคุดุมอดุนาตารุเรดขดรากปดาสกอนเทงนักีอัลลานีอนทะเรตาเรมาเลมทักตุดาลังกวยชยังทักตะกีมาซาเซนซิลลีมาปากงขัลลีลังกวยทักตะทางกันไหนทงเลนทางอมุกสัตคาเรขดากขดรากปดายันทะเรทางดูลำคังดาคัมบนาพาเรขดรากปะฮีอีบายมันตรีการิโนไฮกนานาสุเลยตริงไงสิดาฮาโลไฮนันนังกุมบะการิวานอีบายบูนนายไอดีไฮเจนาคัมบีนาบัลเลยคิดเรนาซาอิซาเยนาเรคามซีอีบายไฮบันีอัจจานังไฮเดไฮโอนาซาอิบุงดาฮังบิวนาซาอิบุงดาฮังบิวไฮนาขดรากประโดทวายสินิงดาบนาคุมันลมดานับสิเลทางเลนมาซาเยงดูนาทงเลนมาซาเยงดูนาหายุคัมบาไฮคิดรามาไปวะหังตาบดาขันเครคัมบากรมโนไกพาบสุกายปตายจีบานิชุชีปตายปุยนากนาฮวนกันนี่ไอดินโรกตาละเกจีบานิกันละเกไหลปากหนึ่งทวันนี้กีวัดทักลมกีสุงากละเกเรียบเล็กคำบามาปาได้ไปบุงอไอฮักปูไตยุนนะบราฮัลโลไฮบาซิบูตาฮูเดเนนะจานะไฮเรทงเลนทาเจเรไอนะฮัลโลบากีไตยุนนะบาตาบอยเรคัลเลทงเลนอิงเทเรอิจานะไฮเดไฮเรจุมบตาเรโกนนะสิไฮดูนะฮัลละนี่โกนนะเครอาศินะทงเลนปุกนึง
ꯅꯨꯡꯉꯥꯏꯇ꯭ꯔꯦ ꯃꯩꯒꯨꯝ ꯁꯥꯅ ꯍꯧꯔꯛꯏ ꯃꯥꯂꯦꯝ ꯄꯨꯝꯕ ꯅꯤꯡꯁꯤꯡꯉꯦ ꯀ꯭ꯋꯥꯛꯇꯥ ꯂꯝꯖꯦꯟ ꯌꯦꯠꯄꯗ ꯃꯥꯏꯕꯤ ꯆꯪꯁꯤꯟꯅꯈꯤꯕ ꯃꯃꯩꯊꯪꯗ ꯇꯥꯔꯛꯄ ꯊꯣꯡꯂꯦꯟ ꯗꯣꯂꯥꯏ ꯇꯥꯟꯕꯗꯤ ꯎꯀꯥꯏ ꯀꯥꯞꯄ ꯍꯩꯖꯤꯡꯒꯤ ꯁꯥꯃꯨꯈꯣꯡꯒꯤ ꯃꯂꯣꯝꯁꯨ ꯂꯣꯏ ꯀꯥꯔꯛꯄꯗ ꯃꯥꯗ ꯅꯠꯇꯕ ꯉꯥꯛꯇ ꯍꯩꯖꯤꯟꯕ ꯃꯗꯨꯒꯤ ꯕꯤꯆꯥꯔ ꯂꯣꯏꯔꯛꯇꯕ ꯑꯗꯨꯅ ꯉꯁꯤ ꯀꯩ ꯐꯥꯕꯁꯦ ꯐꯥꯎ ꯃꯊꯪ ꯑꯣꯏꯅꯗꯤ ꯄꯔꯦꯡ ꯊꯨꯡꯉꯔꯦ ꯊꯣꯡꯂꯦꯟ ꯈꯣꯏꯗꯧ ꯑꯗꯨꯗ ꯀꯨꯔꯨꯛ ꯏꯟꯅꯈ꯭ꯔꯦ ꯊꯣꯡꯂꯦꯟ ꯃꯕꯨꯛ ꯈꯣꯡꯕꯁꯦ ꯇꯥꯔꯦ ꯅꯛꯅ ꯃꯈꯩꯅ ꯀꯤꯅꯔꯦꯗ ꯀꯥꯡꯕꯨꯗꯣ ꯈꯝꯕꯃꯥꯒꯤ 51 ꯅꯣꯡꯕꯥꯟꯒꯤꯁꯨ 50ꯅꯤ ꯊꯣꯡꯂꯦꯟꯒꯤ 45 ꯈꯗ꯭ꯔꯥꯛꯄꯒꯤ 45 ꯈꯨꯠꯂꯥꯏ ꯄꯥꯏꯕ ꯃꯌꯥꯝꯁꯦ ꯄꯔꯦꯡ ꯃꯥꯡꯗ ꯊꯥꯏ ꯃꯄꯥ ꯑꯅꯤꯅ ꯃꯥꯡꯗ ꯃꯆꯥ ꯑꯅꯤꯅ ꯌꯥꯏꯗ ꯂꯝꯕꯨꯇꯥꯒꯤ ꯃꯇꯣꯟꯒꯤ ꯉꯥꯉꯧ ꯀꯣꯔꯧ ꯃꯉꯥꯅ ꯌꯩꯔꯛꯄ ꯃꯌꯥꯝ ꯑꯗꯨ ꯂꯥꯛꯄꯗ ꯅꯤꯡꯊꯤꯖꯔꯦ ꯌꯦꯡꯕꯗ ꯈꯣꯏꯔꯦꯟꯊꯥꯛꯀꯤ ꯂꯝꯗꯝꯗ ꯆꯤꯡꯒꯤ ꯅꯥꯄꯣꯝꯗꯒꯤ ꯅꯦꯝ ꯇꯝꯊꯔꯛꯄꯅ ꯈꯨꯗꯦꯡ ꯁꯥꯅ ꯀꯨꯠꯈ꯭ꯔꯕ ꯁꯒꯥꯏ ꯄꯔꯦꯡ ꯁꯥꯕꯗ ꯃꯤꯅ ꯄꯨꯡꯉꯧ ꯁꯒꯥꯏ ꯃꯊꯛ ꯑꯗꯨꯗ ꯅꯤꯡꯊꯧ ꯌꯨꯕꯔꯥꯖ ꯑꯅꯤꯗꯣ ꯄꯦꯒ ꯂꯩꯔꯤꯕ ꯆꯤꯡꯁꯥꯡ ꯅꯥꯄꯣꯝ ꯈꯨꯗꯤꯡꯗ ꯍꯥꯎꯅꯥꯅ ꯄꯨꯡꯂꯦꯡ ꯂꯦꯡꯈꯤꯕ ꯄꯨꯡꯒꯤ ꯁꯦꯟꯒꯤ ꯃꯈꯣꯟꯅꯦ ꯏꯆꯤꯛ ꯍꯨꯟꯕ ꯈꯣꯏꯔꯦꯟꯇꯥꯛ ꯏꯪꯅ ꯅꯤꯜꯂꯦ ꯅꯤꯡꯊꯤꯔꯦ ꯁꯅꯥ ꯄꯝꯄꯥꯛ ꯁꯒꯥꯏꯗꯒꯤ ꯈꯝꯕ ꯅꯣꯡꯕꯥꯟ ꯑꯅꯤꯅ ꯄꯔꯦꯡ ꯁꯥꯅ ꯂꯥꯛꯄꯁꯤ ꯃꯣꯏꯔꯥꯡ ꯅꯤꯡꯊꯧ ꯎꯔꯛꯏ ꯃꯥꯂꯦꯝ ꯃꯌꯥꯝ ꯑꯗꯨꯅ ꯅꯨꯡꯉꯥꯏꯕꯅ ꯊꯣꯡꯂꯦꯟꯅ ꯄꯥꯔꯤ ꯈꯝꯕ ꯇꯧꯅꯅꯨ ꯌꯩꯌꯨ ꯁꯥꯖꯧ ꯍꯥꯏꯔꯕ ꯈꯗ꯭ꯔꯥꯛꯄꯁꯨ ꯍꯟꯈꯤꯗ꯭ꯔꯦ ꯄꯥꯔꯤ ꯅꯣꯡꯕꯥꯟ ꯇꯧꯅꯅꯨ ꯌꯩꯌꯨ ꯏꯕꯣ ꯍꯥꯏꯔꯛꯏ ꯈꯗ꯭ꯔꯥꯛꯄꯒ ꯊꯣꯡꯂꯦꯟꯒ ꯑꯅꯤ ꯄꯥꯕ ꯍꯦꯟꯅꯗꯦ ꯂꯥꯝꯐꯨ ꯐꯨꯅꯔꯦ ꯇꯦꯡꯒꯣꯟ ꯑꯅꯤ ꯑꯗꯨꯅ ꯐꯨꯅꯔꯛꯄ ꯑꯁꯤꯅ ꯃꯇꯧ ꯑꯃ ꯑꯣꯏꯔꯛꯏ ꯑꯉꯣꯝ ꯅꯤꯡꯊꯧ ꯍꯥꯏꯕꯁꯦ ꯃꯈꯨꯠꯇ ꯊꯥꯡ パꯏꯗꯨꯅ ꯍꯥꯠꯅꯔꯁꯤ ꯍꯥꯏꯕꯗꯤ ꯍꯦꯜꯂꯤ ꯊꯣꯡꯂꯦꯟ ꯃꯍꯥꯛꯅ ꯁꯤꯟꯕꯗꯤ ꯅꯠꯇꯕ ꯁꯨꯝꯅ ꯑꯗꯨꯛ ꯌꯩꯅꯕ ꯍꯦꯟꯗꯦ ꯊꯣꯡꯂꯦꯟ ꯃꯍꯥꯛꯅ ꯁꯤꯟꯅꯕꯗꯤ ꯅꯠꯇꯅ ꯁꯨꯝꯅ ꯑꯗꯨꯛ ꯌꯩꯅꯕ ꯍꯦꯟꯗꯦ ꯊꯣꯡꯂꯦꯟ ꯃꯍꯥꯛꯅ ꯉꯁꯤ ꯅꯨꯃꯤꯠ ꯑꯁꯤꯗ ꯊꯣꯡꯂꯦꯟꯗꯣ ꯐꯅ ꯁꯣꯛꯂꯦ ꯑꯉꯣꯝ ꯅꯤꯡꯊꯧꯁꯨ ꯍꯟꯈꯤꯗ꯭ꯔꯦ ꯃꯣꯏꯔꯥꯡ ꯅꯤꯡꯊꯧꯅ ꯎꯔꯦ ꯃꯥꯡꯉꯦ ꯌꯩꯅꯔꯦ ꯍꯥꯏꯅ ꯗꯣꯂꯥꯏ ꯄꯥꯕ ꯀꯧꯔꯛꯏ ꯁꯅꯥ ꯌꯥꯊꯪ ꯄꯨꯖꯕ ꯗꯣꯂꯥꯏ ꯄꯥꯕ ꯑꯅꯤꯅ ꯂꯥꯂꯣꯏ ꯇꯝꯕ ꯃꯟꯇ꯭ꯔꯤꯕꯨ ꯑꯉꯣꯝ ꯅꯤꯡꯊꯧ ꯏꯉꯣꯁꯨ ꯈꯝꯕ ꯅꯣꯡꯕꯥꯟ ꯏꯕꯨꯡꯉꯣꯅꯤ ꯃꯄꯨ ꯁꯅꯥ ꯌꯥꯊꯪꯅꯤ ꯂꯩꯄꯥꯛ ꯄ꯭ꯔꯖꯥ ꯑꯄꯨꯝꯕ ꯈꯥꯏꯗꯣꯛꯇꯨꯅ ꯂꯥꯛꯅꯧ ꯍꯥꯏ ꯑꯁꯨꯝꯅ ꯂꯥꯎꯏ ꯊꯣꯡꯂꯦꯟꯅ ꯅꯤꯡꯊꯧꯅ ꯃꯟꯇ꯭ꯔꯤ ꯑꯅꯤ ꯐꯥꯠꯇꯦ ꯑꯉꯣꯝꯇꯕꯨꯗꯤ ꯆꯪꯍꯟꯕ ꯆꯠꯂꯣꯏ ꯍꯥꯏꯅ ꯂꯥꯎꯔꯦ ꯊꯣꯡꯂꯦꯟꯅ ꯑꯅꯤ ꯑꯗꯨ ꯅꯨꯡꯉꯥꯏꯔꯦ ꯀꯨꯝꯍꯩ ꯌꯦꯡꯅꯤꯡꯉꯦ ꯆꯨꯝꯅ ꯌꯦꯡꯕꯗꯤ ꯌꯥꯗꯦ ꯑꯩꯈꯣꯏ ꯐꯨꯔꯛꯀꯅꯤ ꯃꯤꯆꯪꯁꯨ ꯌꯦꯟꯅꯁꯤ ꯍꯥꯏꯔꯀꯥꯟꯗ ꯌꯦꯟꯅꯐꯝꯁꯨ ꯈꯪꯗꯔꯦ ꯐꯨꯅꯁꯤꯅꯗꯨꯅꯅꯦ ꯀꯨꯝꯍꯩ ꯌꯦꯡꯁꯤ ꯍꯥꯏꯅꯔꯦ ꯀꯨꯝꯍꯩ ꯑꯣꯏꯅ ꯌꯦꯡꯉꯁꯦꯅ ꯑꯃꯨꯛ ꯍꯥꯏꯅꯔꯦ ꯑꯅꯤ ꯑꯗꯨ ꯌꯩꯅꯩ ꯀꯨꯝꯍꯩ ꯌꯦꯡꯉꯤ ꯁꯨꯝ ꯇꯧꯅ ꯁꯅꯥ ꯃꯤꯠꯌꯦꯡ ꯇꯥꯕꯗ ꯑꯅꯤꯁꯤꯕꯨ ꯌꯩꯅꯔꯦ ꯀꯝꯅꯣ ꯃꯥꯡꯕ ꯇꯥꯔꯦꯅꯦ ꯍꯥꯏꯅ ꯌꯧꯔꯛꯂꯦ ꯁꯅꯥ ꯄꯪꯈꯣꯡ ꯌꯧꯕꯗ ꯁꯅꯥ ꯌꯥꯊꯪ ꯀꯔꯤꯅꯣ ꯑꯉꯝꯕ ꯅꯍꯣꯏ ꯑꯅꯤꯕꯣ ꯁꯅꯥ ꯌꯥꯊꯪ ꯑꯁꯤꯗ ꯑꯉꯝꯕ ꯑꯅꯤ ꯆꯣꯡꯊꯔꯦ ꯁꯌꯥꯡꯊꯛꯇꯒꯤ ꯂꯩꯄꯥꯛꯇ ꯊꯥꯡꯅ ꯅꯤꯡꯊꯧ ꯈꯣꯏꯔꯝꯃꯤ ꯈꯝꯕ ꯅꯣꯡꯕꯥꯟ ꯑꯅꯤꯁꯨ ꯗꯟꯗꯕꯣꯠ ꯀꯠꯈꯔꯦ ꯅꯤꯡꯊꯧꯅ ꯎꯕꯗ ꯁꯅꯥ ꯄꯨꯛꯅꯤꯡ ꯄꯦꯜꯂꯦ ꯑꯉꯥꯡ ꯑꯅꯤꯒꯤ ꯃꯑꯣꯡ ꯃꯇꯧ ꯅꯤꯡꯊꯤꯕ ꯅꯤꯡꯊꯝ ꯁꯝꯖꯤꯟ ꯆꯤꯟꯕꯗ ꯄꯟꯗꯨ ꯂꯩꯈꯥꯝꯗꯒꯤꯅ ꯆꯞ ꯃꯥꯟꯅꯩ ꯎꯅꯕꯒꯨꯝ ꯃꯄꯨ ꯑꯣꯏꯕ ꯃꯄꯨꯅ ꯃꯔꯜ ꯑꯣꯏꯕ ꯃꯅꯥꯏꯕꯨ ꯅꯤꯡꯊꯤꯕꯗ ꯍꯔꯥꯎꯕ ꯃꯄꯨꯁꯤꯡꯒꯤ ꯃꯊꯧꯅꯤ ꯄꯝꯄꯥꯛ ꯑꯅꯤ ꯈꯥꯏꯗꯣꯛꯏ ꯃꯆꯥ ꯄꯪꯈꯣꯡꯗ ꯂꯦꯞꯄꯤ ꯉꯥꯏꯍꯥꯛ ꯂꯩꯔꯒ ꯃꯣꯏꯔꯥꯡ ꯆꯥꯎꯕ ꯆꯪꯂꯛꯏ ꯈꯨꯃꯟ ꯃꯃꯥꯛꯀꯤ ꯃꯅꯥꯛꯇ ꯅꯣꯡꯌꯥꯏ ꯃꯀꯨ ꯈꯣꯏꯔꯝꯃꯤ ꯃꯕꯥꯏ ꯐꯩꯔꯣꯏ ꯖꯥꯝꯕꯗꯤ ꯁꯅꯥ ꯊꯧꯒꯟ ꯇꯧꯗꯨꯅ ꯁꯅꯥ ꯅꯥꯛꯇ ꯂꯩꯔꯝꯃꯦ ꯈꯝꯕ ꯃꯕꯥꯏ ꯈꯣꯏꯔꯝꯃꯤ ꯃꯄꯥ ꯃꯃꯥ ꯂꯩꯇꯕ ꯅꯣꯡꯌꯥꯏ ꯁꯥꯒꯟ ꯇꯨꯐꯥꯡꯗꯤ ꯊꯣꯡꯂꯦꯟ ꯆꯥꯎꯕ ꯃꯕꯥꯏꯒ ꯂꯥꯏꯅ ꯊꯥꯕꯁꯤꯡꯁꯤꯗ ꯈꯨꯃꯟ ꯄꯥꯡꯒꯜ ꯑꯣꯏꯖꯔꯦ ꯃꯣꯏ ꯃꯌꯥꯝꯗꯨ ꯎꯕꯗ ꯃꯥꯒꯤ ꯃꯄꯥꯡꯒꯜ ꯀꯟꯈꯠꯆꯕꯗꯣ ꯁꯔꯦꯡ ꯆꯤꯡꯒꯤ ꯆꯤꯡꯈꯥꯏꯗ ꯀꯕꯨꯏ ꯑꯣꯏꯕ ꯖꯥꯠ
ꯃꯥꯅꯤ ꯃꯕꯨꯛ ꯍꯣꯕ ꯑꯍꯟꯅꯤ ꯁꯂꯥꯡ ꯅꯤꯡꯊꯧ ꯎꯔꯛꯏ ꯊꯣꯡꯂꯦꯟ ꯀꯧꯕ ꯃꯍꯥꯛꯅ ꯈꯤꯛꯂꯣꯏ ꯑꯃꯗ ꯆꯥꯡꯗꯝꯕ ꯍꯩꯕ-ꯁꯤꯡꯕ ꯃꯥꯟꯅꯕ ꯃꯅꯥꯏ ꯃꯌꯥꯝꯒ ꯂꯣꯏꯅꯅ ꯀꯨꯝꯃꯩ ꯑꯁꯤ ꯌꯦꯡꯉꯛꯏ ꯃꯅꯥꯏꯁꯤꯡꯅ ꯀꯅꯥꯅꯣ ꯅꯤꯡꯊꯧ ꯄꯃꯥꯡ ꯑꯁꯤꯅ ꯀꯩꯅꯣ ꯌꯥꯝꯅ ꯂꯥꯡꯏꯅ ꯃꯅꯥꯏꯁꯤꯡꯅ ꯏꯕꯨꯡꯉꯣ ꯊꯣꯡꯂꯦꯟ ꯆꯥꯎꯕ ꯈꯝꯕꯅꯦ ꯍꯥꯏ ꯏꯆꯥ ꯊꯨꯡꯂꯔꯦ ꯁꯤꯔꯨꯔꯕ ꯏꯆꯥꯅꯤ ꯃꯣꯏꯔꯥꯡꯈꯣꯔꯤ ꯀꯩꯊꯦꯜꯗ ꯏꯆꯥꯏ ꯊꯋꯥꯏ ꯃꯉꯥꯅ ꯍꯛꯆꯥꯡꯗꯒꯤ ꯇꯣꯉꯥꯟꯅ ꯂꯩꯔꯝꯃꯕ ꯏꯆꯥꯅꯤ ꯑꯩꯅ ꯊꯤꯖꯔꯨꯗꯅ ꯀꯟꯖꯔꯛꯄ ꯈꯝꯕꯅꯤ ꯏꯆꯥꯏ ꯃꯁꯛ ꯎꯕꯗ ꯂꯣꯏꯗꯥꯝ ꯀꯨꯝꯖꯥꯞ ꯌꯥꯝꯃꯛꯂꯦ ꯏꯆꯥꯒꯤ ꯃꯁꯛ ꯎꯗꯕ ꯂꯣꯏꯗꯥꯝ ꯀꯨꯝꯖꯥ ꯌꯥꯝꯃꯛꯂꯦ ꯏꯆꯥꯏ ꯃꯁꯛ ꯎꯖꯒꯦ ꯍꯥꯏꯔꯦ ꯁꯂꯥꯡ ꯀꯨꯝꯃꯛꯑꯦ ꯁꯂꯥꯡ ꯃꯥꯏꯕꯅ ꯌꯦꯡꯈ꯭ꯔꯤꯕꯅꯤ ꯃꯥꯒꯤ ꯁꯥꯃꯨꯈꯣꯡ ꯌꯦꯠꯄꯗ ꯁꯣꯛꯈꯤꯕ ꯃꯌꯥꯝꯗꯣ ꯌꯥꯝꯅ ꯂꯨꯅ ꯇꯧꯖꯈ꯭ꯔꯕ ꯃꯅꯥꯏꯁꯤꯡꯒ ꯂꯣꯏꯅꯅ ꯆꯦꯟꯊꯣꯔꯛꯂꯦ ꯇꯝꯄꯥꯛꯇ ꯅꯣꯡꯌꯥꯏ ꯃꯆꯥ ꯀꯧꯔꯛꯏ ꯅꯤꯡꯊꯧꯅ ꯀꯅꯥꯅꯣꯅꯦ ꯈꯟꯗꯨꯅ ꯁꯅꯥ ꯃꯤꯠꯌꯦꯡ ꯇꯥꯔꯛꯏ ꯍꯪꯉꯤ ꯅꯅꯥꯏ ꯁꯦꯂꯨꯡꯕ ꯐꯩꯔꯣꯏ ꯖꯥꯝꯕ ꯈꯨꯃꯟ ꯃꯥꯒꯤ ꯃꯕꯥꯏꯗ ꯁꯂꯥꯡ ꯃꯥꯒꯤ ꯄꯔꯤꯆꯣꯏ ꯃꯕꯥꯏꯗꯨꯗ ꯍꯪꯒꯠꯂꯦ ꯑꯁꯤꯃꯁꯨ ꯈꯝꯕꯒꯤ ꯃꯤ ꯑꯣꯏꯔꯦ ꯍꯥꯏꯕꯤꯈꯔꯦ ꯂꯥꯏꯕꯛ ꯐꯩꯗ ꯈꯝꯕꯁꯦ ꯄꯨꯔꯦꯝꯕ ꯑꯉꯝꯕ ꯁꯪꯒ ꯇꯧꯏꯗ ꯅꯪꯗꯤ ꯅꯤꯡꯊꯧ ꯑꯩꯗꯤ ꯄꯪꯉꯤꯗ ꯃꯁꯤꯕꯨ ꯑꯩꯍꯥꯛꯀꯤ ꯃꯤꯕꯨ ꯑꯣꯏꯕ ꯊꯝꯕꯅ ꯃꯅꯤꯒꯨꯝꯕ ꯅꯨꯄꯥꯅꯤ ꯁꯨꯝꯅ ꯈꯟꯈꯤ ꯃꯄꯨꯛꯅꯤꯡꯗ ꯅꯤꯡꯊꯧꯅ ꯈꯜꯂꯤꯕ ꯁꯂꯥꯡ ꯃꯥꯏꯕ ꯂꯥꯎꯔꯛꯏ ꯂꯥꯏꯕꯛ ꯐꯕ ꯊꯣꯡꯂꯦꯟꯕ ꯃꯣꯏꯔꯥꯡ ꯆꯥꯎꯕ ꯅꯣꯡꯊꯣꯝꯕ ꯅꯕꯤ ꯉꯥꯗꯤ ꯏꯆꯥꯒ ꯅꯨꯃꯤꯠ ꯈꯨꯗꯤꯡ ꯆꯥꯃꯤꯟꯅꯩ ꯁꯦꯛꯂꯥꯒꯨꯝꯅ ꯆꯤꯟꯗꯤꯟꯅꯩ ꯄꯥꯔꯤ ꯏꯕꯨꯡꯉꯣ ꯍꯥꯏꯗꯨꯅ ꯈꯝꯕ ꯃꯆꯥ ꯀꯧꯔꯛꯏ ꯁꯂꯥꯡ ꯃꯥꯏꯕ ꯊꯣꯡꯂꯦꯟꯅ ꯃꯣꯏꯔꯥꯡ ꯆꯥꯎꯕ ꯑꯍꯨꯝꯗꯣ ꯄ꯭ꯔꯦꯝꯕꯨ ꯄꯣꯛꯅꯩ ꯈꯝꯕꯗꯣ ꯄꯥꯛ ꯍꯦꯛ ꯆꯪꯕ ꯉꯝꯖꯗꯦ ꯇꯤꯡꯉꯛ ꯌꯦꯡꯖꯈꯤ ꯁꯂꯥꯡ ꯅꯤꯡꯊꯧ ꯃꯄꯥꯅ ꯑꯩ ꯏꯆꯥ ꯄꯝꯒꯦ ꯍꯥꯏꯅ ꯈꯨꯃꯟꯂꯣꯝꯗ ꯆꯪꯂꯛꯏ ꯅꯣꯡꯌꯥꯏ ꯃꯄꯥ ꯁꯂꯥꯡꯗ ꯀꯣꯡꯌꯥꯡ ꯆꯩꯁꯨ ꯇꯥꯕꯒꯨꯝ ꯗꯟꯗꯕꯣꯠ ꯇꯧꯏ ꯈꯝꯕꯅ ꯑꯩꯗꯤ ꯈꯣꯏꯔꯝꯃꯦꯕ ꯅꯅꯥꯏ ꯂꯥꯏꯕꯛ ꯊꯤꯕꯗꯤ ꯄꯟꯊꯧ ꯁꯤꯔꯨꯔꯕꯅꯤ ꯏꯄꯥ ꯏꯕꯨꯡꯉꯣꯒꯤ ꯊꯧꯖꯥꯅ ꯅꯆꯥ ꯍꯤꯡꯖꯔꯛꯄꯅꯤꯗꯣ ꯄꯟꯊꯧ ꯅꯪꯅ ꯑꯅꯤꯔꯛ ꯄꯣꯛꯄꯤꯔꯕꯅꯤ ꯅꯆꯥꯗꯤ ꯑꯁꯨꯝꯅ ꯈꯝꯕꯅ ꯄꯨꯃꯦꯟ ꯄꯥꯎꯃꯦꯜꯂꯛꯄ ꯍꯥꯏꯅ ꯈꯝꯕ ꯀꯞꯂꯛꯏ ꯏꯄꯥ ꯏꯕꯨꯡꯉꯣ ꯏꯄꯥꯗꯤ ꯈꯥꯂꯩ ꯌꯥꯛꯄ ꯊꯛꯄꯅꯤ ꯌꯥꯡꯂꯤ ꯑꯊꯨꯝꯕ ꯆꯥꯕꯅꯤ ꯄꯥꯔꯤ ꯍꯪꯒꯣꯏꯒꯗꯔꯥ ꯏꯄꯥ ꯑꯃꯨꯛꯇ ꯆꯨꯞꯀꯦ ꯍꯥꯏꯗꯅ ꯁꯂꯥꯡꯁꯤꯅ ꯍꯥꯏꯔꯛꯏ ꯏꯄꯥ ꯏꯕꯨꯡꯉꯣ ꯍꯥꯏꯕꯤꯅꯨ ꯊꯣꯡꯂꯦꯟ ꯆꯥꯎꯕ ꯑꯅꯤꯅ ꯅꯣꯡꯌꯥꯏ ꯆꯪꯉꯨ ꯅꯄꯥꯕꯨ ꯅꯣꯡꯌꯥꯏ ꯀꯔꯤ ꯀꯤꯕꯒꯦ ꯂꯥꯎꯔꯤ ꯈꯝꯕ ꯆꯪꯗꯨꯅ ꯁꯂꯥꯡ ꯆꯣꯔꯣꯟ ꯁꯣꯛꯎꯔꯦ ꯃꯄꯥ ꯁꯂꯥꯡ ꯅꯤꯡꯊꯧꯗ ꯄꯥꯔꯤ ꯈꯝꯕ ꯏꯆꯥꯕꯨ ꯃꯪꯒꯣꯜ ꯑꯣꯏꯕ ꯑꯣꯏꯁꯅꯨ ꯍꯥꯏꯅ ꯃꯆꯥ ꯀꯣꯟꯕꯤꯔꯦ ꯂꯥꯏꯕꯛ ꯈꯦꯜꯂꯩꯁꯨ ꯄꯤꯔꯦ ꯌꯦꯠ ꯊꯪꯕꯗꯤ ꯃꯈꯨꯠꯅ ꯅꯣꯡꯌꯥꯏ ꯃꯆꯥ ꯀꯣꯜꯂꯒ ꯑꯣꯏ ꯊꯪꯕ ꯈꯨꯠꯅ ꯊꯥꯡꯒꯠꯇꯨꯅ ꯄꯨꯔꯦꯟꯕ ꯉꯥꯡꯈꯔꯩꯃꯗꯤ ꯃꯆꯥ ꯃꯇꯥꯎ ꯀꯧꯗꯨꯅ ꯁꯂꯥꯡ ꯃꯥꯅ ꯀꯞꯂꯛꯏ ꯃꯆꯟ ꯃꯇꯥꯎ ꯑꯅꯤꯒꯤ ꯃꯣꯃꯣꯟ ꯅꯣꯛꯄ ꯁꯛꯐꯝꯗꯣ ꯁꯂꯥꯡ ꯃꯥꯅ ꯎꯔꯛꯏ ꯃꯆꯤꯟ ꯊꯣꯛꯅ ꯁꯂꯥꯡꯅ ꯏꯆꯟ ꯏꯇꯥꯎ ꯑꯅꯤꯃꯛ ꯅꯆꯥꯒꯤ ꯃꯇꯦꯡ ꯄꯥꯡꯂꯨ ꯂꯥꯎꯑꯣ ꯍꯥꯏꯔꯛꯄꯗ ꯃꯨꯔꯇꯤꯗꯣ ꯃꯆꯥ ꯈꯝꯕꯒꯤ ꯃꯁꯥꯗ ꯇꯤꯡꯈꯤꯕꯗꯨ ꯎꯍꯧꯔꯦ ꯊꯣꯛꯏꯕꯅꯤ ꯊꯧꯗꯣꯛꯁꯤ ꯊꯣꯡꯂꯦꯟ ꯃꯥꯁꯨ ꯎꯖꯈꯤ ꯁꯂꯥꯡ ꯏꯇꯥꯎ ꯁꯂꯥꯡ ꯑꯣꯛꯑꯦ ꯍꯥꯏ ꯀ꯭ꯔꯤꯄꯥ ꯄꯤꯔꯦ ꯅꯆꯥꯗ ꯚꯖꯟ ꯂꯩꯔꯨꯔꯣ ꯍꯥꯏꯔꯦ ꯊꯣꯡꯂꯦꯟ ꯃꯇꯥꯎꯅ ꯐꯔꯦ ꯏꯇꯥꯎ ꯏꯆꯥꯒꯤ ꯃꯪꯒꯣꯜ ꯑꯣꯏꯅꯅꯕ ꯂꯥꯏꯅꯤꯡ ꯄꯔꯩ ꯆꯦꯠꯄꯤꯌꯨ ꯍꯥꯏꯅꯈꯔꯦ ꯑꯅꯤꯗꯣ ꯑꯁꯨꯝꯅ ꯁꯒꯥꯏ ꯀꯥꯟꯅꯈ꯭ꯔꯦ ꯐꯩꯔꯣꯏꯖꯥꯝꯕꯗꯤ ꯇꯥꯗꯦ ꯊꯧꯒꯜ ꯑꯇꯩ ꯈꯔꯒ ꯁꯅꯥ ꯅꯥꯀꯣꯡ ꯆꯤꯛꯇꯨꯅ ꯈꯝꯕ ꯅꯣꯡꯕꯥꯟ ꯑꯅꯤꯕꯨ ꯀꯔꯝꯗꯧꯏ ꯉꯁꯤꯕꯣ ꯅꯅꯥꯏ ꯑꯩꯈꯣꯏꯅ ꯂꯥꯟꯒꯗ꯭ꯔꯥ ꯅꯣꯡꯕꯥꯟꯁꯤꯕꯨ ꯑꯃꯨꯛꯇꯪ ꯊꯣꯡꯂꯦꯟ ꯃꯄꯥ ꯑꯅꯤꯗꯤ ꯑꯉꯣꯝ ꯅꯤꯡꯊꯧ ꯑꯁꯤꯕꯨꯀꯌꯥ ꯀꯨꯆꯨ ꯄꯥꯡꯖꯗꯦ ꯅꯅꯥꯏ ꯊꯣꯡꯂꯦꯟꯅ ꯄꯥꯜꯂꯤ ꯅꯅꯥꯏ ꯑꯩꯈꯣꯏꯅ ꯎꯖꯔꯨꯕꯗ ꯑꯁꯤ ꯉꯥꯏꯗꯅꯀꯣ ꯑꯩꯒ꯭ꯌꯥ ꯑꯁꯨꯝꯅ ꯉꯥꯡꯅꯈꯤ ꯃꯤꯅ ꯉꯥꯡꯅꯕꯗꯣ ꯃꯅꯥꯏꯁꯤꯡꯒ ꯅꯤꯡꯊꯧꯒ ꯃꯇꯨꯡ ꯇꯥꯔꯛꯄꯗꯤ ꯃꯅꯥꯏ ꯊꯣꯡꯂꯦꯟ ꯀꯧꯔꯛꯏ ꯏꯄꯨ ꯊꯣꯡꯂꯦꯟ ꯑꯊꯧꯕ ꯑꯩꯒ꯭ꯌꯥ ꯑꯩꯗꯤ ꯀꯨꯏꯔꯦꯗ ꯑꯩꯒ꯭ꯌꯥ ꯅꯪꯗꯤ ꯍꯧꯖꯤꯛꯇ ꯂꯣꯏꯅꯖꯅꯤꯡꯂꯗꯅ ꯅꯅꯥꯏ ꯂꯝꯖꯥ ꯈꯝꯕꯒ ꯅꯅꯥꯏ ꯑꯩꯕꯨ ꯆꯣꯔꯣꯟꯅ ꯍꯥꯏꯗꯦ ꯏꯄꯨ ꯍꯥꯏꯖꯗꯦ ꯁꯥꯎꯔꯨꯕꯗꯤ ꯍꯥꯏꯔꯨꯅꯨ ꯑꯩꯅ ꯊꯣꯏꯅ ꯅꯨꯡꯉꯥꯏꯈ꯭ꯔꯦ ꯑꯗꯨꯕꯨ ꯏꯄꯨ ꯑꯩꯅ ꯅꯣꯡꯊꯣꯝꯕꯗ
ꯀꯩ ꯑꯁꯤꯕꯨ ꯍꯪꯉꯤ ꯂꯩꯔꯤꯕꯔꯥ ꯍꯦꯟꯈꯔꯕꯔꯥ ꯍꯥꯏꯅ ꯍꯦꯟꯈꯔꯦ ꯍꯦꯟꯗ꯭ꯔꯤ ꯍꯥꯏꯕꯗꯤ ꯄꯤꯗꯦ ꯑꯔꯦꯞꯄ ꯑꯃꯠꯇ ꯉꯔꯥꯡ ꯌꯥꯆꯪꯕ ꯐꯥꯎꯕꯗ ꯀꯩꯒꯤ ꯃꯅꯤꯟ ꯇꯥꯔꯝꯃꯤ ꯃꯇꯨꯡ ꯑꯁꯤꯗ ꯈꯪꯗꯔꯦ ꯑꯁꯨꯝ ꯈꯨꯝꯃꯤ ꯅꯣꯡꯊꯣꯟꯅ ꯑꯩꯗꯤ ꯊꯋꯥꯏ ꯋꯥꯔꯨꯔꯦ ꯃꯃꯩꯁꯤꯗ ꯍꯥꯏꯕꯅ ꯂꯥꯛꯈꯤꯁꯅꯨ ꯏꯇꯥꯎꯇꯨ ꯀꯩꯅ ꯍꯦꯟꯈꯤꯔꯝꯃꯒꯅ ꯆꯥꯎꯕ ꯏꯌꯥ ꯀꯕꯥꯈꯜ ꯄꯨꯈꯠꯄꯤꯌꯨ ꯏꯅꯤꯡꯊꯧ ꯁꯨꯝꯅ ꯈꯨꯝꯕꯤꯔꯦꯗꯣ ꯏꯄꯨ ꯍꯥꯏ ꯇꯝꯃꯤ ꯊꯣꯡꯂꯦꯟꯕꯗ ꯊꯣꯡꯂꯦꯟ ꯐꯥꯛ ꯐꯥꯛ ꯅꯣꯛꯇꯨꯅ ꯄꯥꯝꯕ ꯍꯦꯂꯣꯏ ꯅꯤꯡꯊꯧ ꯇꯥꯟꯊꯣꯛꯇꯨꯅ ꯆꯠꯂꯔꯣꯏ ꯀꯔꯤꯅꯅꯣ ꯑꯊꯧꯕ ꯅꯆꯥ ꯏꯕꯦꯝꯃꯒꯤ ꯕꯤꯆꯥꯔ ꯂꯥꯡꯑꯣꯟ ꯑꯣꯏꯔꯗꯨꯅ ꯄꯣꯛꯅꯔꯕ ꯄꯥꯝꯕꯅꯤ ꯄꯥꯝꯕ ꯍꯥꯏꯗꯤ ꯉꯁꯥꯏꯒꯤ ꯀꯩꯗꯣ ꯈꯝꯕꯟ ꯅꯣꯡꯕꯥꯟꯕꯨ ꯉꯥꯏꯔꯤ ꯀꯩ ꯇꯨꯝꯃꯤ ꯑꯋꯣꯏꯕꯔꯣ ꯆꯣꯔꯣꯟꯗꯕꯨ ꯊꯣꯡꯂꯦꯟꯅ ꯀꯔꯝꯅ ꯃꯤꯅꯝꯒꯗꯒꯦ ꯂꯩꯈꯔꯕ ꯏꯅꯤꯡꯊꯧ ꯑꯗꯨꯅ ꯍꯪꯉꯤꯕꯁꯤꯅꯤ ꯁꯣꯏꯔꯔꯣꯏꯀꯣ ꯏꯄꯨ ꯁꯣꯏꯔꯔꯣꯏ ꯁꯣꯏꯔꯕꯗꯤ ꯊꯣꯡꯂꯦꯟꯅ ꯄꯥꯝꯕ ꯁꯔꯨꯛ ꯁꯤꯟꯒꯅꯤ ꯀꯩ ꯁꯥꯒꯅꯤ ꯄꯅꯨꯡꯗ ꯑꯩꯕꯨ ꯊꯤꯟꯕ ꯍꯥꯟꯕꯅ ꯀꯩꯕꯨ ꯐꯥꯕ ꯁꯛꯁꯅꯨ ꯃꯥꯅ ꯉꯝꯕ ꯂꯧꯕꯤꯌꯨ ꯑꯗꯨꯅ ꯊꯣꯏꯅ ꯀꯤꯈꯔꯦ ꯀꯔꯤꯅ ꯍꯣꯔꯦꯟ ꯅꯪꯗꯤ ꯅꯨꯡꯁꯤꯗꯕ ꯑꯃꯅ ꯆꯤꯛꯀꯦ ꯈꯣꯠꯀꯦ ꯍꯥꯏꯅꯤꯗꯣ ꯀꯔꯤ ꯋꯥꯅꯣ ꯅꯤꯡꯊꯧ ꯃꯤꯅ ꯀꯩ ꯁꯥꯔꯨꯔꯕꯗꯤ ꯍꯧꯅꯗꯕ ꯋꯥꯐꯝꯅꯤ ꯁꯣꯏꯔꯔꯣꯏ ꯍꯥꯏꯖꯔꯨꯕꯅꯤ ꯑꯗꯨꯗꯤ ꯃꯟꯇ꯭ꯔꯤ ꯀꯩ ꯑꯁꯦ ꯀꯌꯥ ꯋꯥꯡ ꯆꯥꯎꯕ ꯀꯩꯅꯣ ꯈꯣꯏꯔꯦꯟ ꯇꯥꯛꯀꯤ ꯀꯩ ꯑꯁꯦ ꯃꯔꯦꯞꯇ ꯍꯥꯏꯗꯤ ꯑꯋꯥꯡꯕꯗꯣ ꯈꯨꯗꯨꯞ 5 ꯃꯌꯨꯡꯗ ꯈꯨꯗꯨꯞ 3 ꯃꯌꯨꯡꯗꯨꯅ ꯈꯨꯗꯨꯞ 3ꯅꯤ ꯑꯣꯏꯗꯧ ꯃꯥꯜꯂꯦ ꯅꯤꯡꯊꯧ ꯐꯅ ꯆꯥꯎꯔꯤꯅ ꯃꯟꯇ꯭ꯔꯤ ꯑꯩꯒ꯭ꯌꯥ ꯃꯆꯨꯗꯤ ꯀꯔꯤ ꯉꯥꯡꯌꯦꯛꯅꯤ ꯀꯣꯔꯤ ꯆꯦꯜꯂꯤ ꯃꯌꯥꯡꯂꯦꯟꯗ ꯃꯁꯤꯅ ꯅꯤꯡꯊꯧ ꯁꯥꯒꯩꯅꯤ ꯍꯥꯏꯔꯤ ꯃꯃꯩ ꯆꯥꯃꯣꯔ ꯇꯥꯡꯉꯤ ꯃꯁꯤꯅ ꯂꯨꯋꯥꯡꯅꯤ ꯃꯉꯥꯡꯒꯤ ꯃꯈꯣꯡ 4 ꯇꯥꯡꯕꯅꯤ ꯃꯕꯨꯛ ꯇꯥꯡꯉꯤ ꯃꯁꯤꯅ ꯑꯉꯣꯝꯅꯤ ꯃꯔꯥꯏꯕꯛ ꯇꯥꯡꯉꯤ ꯑꯁꯤꯅ ꯈꯨꯃꯟꯅꯤ ꯊꯣꯡꯂꯦꯟꯒꯤ ꯋꯥꯁꯤ ꯇꯥꯕꯗ ꯆꯥꯎꯕꯗ ꯏꯄꯨ ꯃꯟꯇ꯭ꯔꯤ ꯀꯩ ꯂꯩꯔꯤ ꯍꯥꯏꯔꯤ ꯄꯝꯄꯥꯛ ꯆꯥꯎ ꯆꯦꯟꯊꯣꯛꯑꯣ ꯁꯥꯁꯤ ꯊꯧꯁꯤ ꯅꯣꯡꯊꯣꯝꯕ ꯍꯥꯏꯔꯦ ꯆꯥꯎꯕꯅ ꯅꯣꯡꯊꯣꯟꯅ ꯑꯩꯒ꯭ꯌꯥ ꯍꯥꯏꯅ ꯈꯨꯗꯩ ꯑꯃ ꯇꯥꯒꯤ ꯇꯥꯗꯣꯟꯗ ꯊꯦꯠꯂꯦ ꯂꯩꯄꯥꯛ ꯄꯨꯝꯕ ꯁꯥꯊꯧꯔꯣ ꯃꯄꯨ ꯁꯅꯥ ꯌꯥꯊꯪꯅꯤ ꯁꯥꯒꯤ ꯃꯑꯣꯡ ꯈꯪꯂꯁꯤ ꯑꯄꯥꯏꯕ ꯂꯪꯁꯤꯜꯂꯣ ꯀꯩꯕꯜ ꯂꯧꯍꯧꯔꯣ ꯅꯤꯡꯊꯧꯅ ꯄꯥꯝꯕ ꯃꯆꯨ ꯌꯦꯡꯂꯁꯦ ꯍꯥꯏꯔꯒ ꯌꯥꯊꯪ ꯇꯥꯛꯄꯤꯔꯦ ꯍꯥꯏꯅ ꯂꯥꯎꯔꯦ ꯆꯥꯎꯕꯅ ꯁꯅꯥ ꯄꯝꯇꯥꯛꯇꯒꯤꯅ ꯃꯊꯪ ꯂꯥꯎꯅꯔꯦ ꯄꯨꯡ ꯁꯦꯟ ꯌꯩꯔꯛꯏ ꯅꯤꯜꯂꯦ ꯈꯣꯏꯔꯦꯟ ꯇꯥꯛꯀꯤ ꯃꯤꯌꯥꯝꯗꯣ ꯋꯥ ꯌꯥ ꯂꯥꯎꯔꯛꯂꯦ ꯍꯥꯎꯒꯤ ꯄꯝꯇꯥꯛꯇꯕꯤꯒꯤꯅ ꯁꯥꯒꯤ ꯁꯔꯥꯎ ꯇꯧꯗꯨꯅ ꯊꯧꯅꯔꯛꯂꯦ ꯅꯤꯟꯈꯔꯦ ꯃꯇꯝ ꯑꯁꯤꯗ ꯊꯣꯏꯕꯤꯅꯦ ꯈꯨꯃꯟ ꯆꯅꯨ ꯈꯝꯅꯨꯅꯦ ꯃꯅꯥꯏ ꯁꯦꯅꯨ ꯀꯧꯕꯤꯅꯦ ꯅꯨꯔꯥ ꯑꯍꯨꯝ ꯑꯁꯤꯗꯤ ꯀꯩꯕꯥꯎ ꯇꯥꯅꯤ ꯍꯥꯏꯗꯨꯅ ꯐꯨꯕꯥꯂꯥꯒꯤ ꯂꯧꯀꯣꯛꯇꯤ ꯄꯤꯌꯥꯏꯅꯨ ꯄꯥꯒꯤ ꯂꯧꯐꯝ ꯂꯝꯗꯝꯁꯤꯗ ꯂꯥꯛꯇꯨꯅ ꯃꯅꯤ ꯊꯣꯛꯄꯤ ꯂꯝꯖꯥꯎꯅ ꯃꯅꯤ ꯃꯊꯤ ꯐꯣꯡꯕꯒꯨꯝ ꯉꯥꯜꯂꯦ 3 ꯉꯥꯏꯖꯔꯤ ꯄꯥꯝꯕ ꯊꯧꯅꯕꯒꯤꯅꯤ ꯅꯤꯅꯔꯛꯄ ꯃꯤꯈꯣꯟꯗꯤ ꯅꯨꯔꯥ 3 ꯇꯥꯔꯛꯂꯦ ꯊꯣꯏꯕꯤ ꯄꯨꯛꯅꯤꯡ ꯂꯥꯡꯂꯛꯏ ꯅꯨꯔꯥ ꯄꯨꯛꯅꯤꯡ ꯍꯨꯔꯛꯏ ꯅꯨꯔꯥ 3 ꯂꯩꯔꯤꯕ ꯂꯝꯗꯝꯁꯤꯗ ꯌꯦꯡꯕꯗ ꯎꯔꯦ ꯃꯤꯌꯥꯝ ꯇꯤꯟꯕꯗꯣ ꯈꯨꯗꯦꯡ ꯁꯥꯔ ꯂꯣꯛꯅꯨꯡꯗ ꯁꯒꯥꯏ ꯃꯊꯛ ꯑꯗꯨꯗ ꯂꯣꯏꯕ ꯇꯥꯡꯈꯣꯛ ꯂꯥꯟ ꯀꯧꯕ ꯂꯣꯏꯕꯤ ꯃꯥꯒꯤ ꯆꯤꯡꯌꯥꯗ ꯊꯣꯏꯕꯤ ꯂꯣꯏꯕ ꯇꯥꯡꯈꯣꯛ ꯂꯣꯟ ꯀꯧꯕ ꯂꯣꯏꯕꯤ ꯍꯥꯏꯕꯗꯤ ꯆꯤꯡꯌꯥꯗ ꯂꯣꯏꯕꯤ ꯄꯥꯝꯕ ꯀꯕꯣꯛ ꯂꯩ ꯂꯩꯔꯥꯡ ꯃꯥꯅ ꯁꯥꯠꯄꯒꯨꯝꯕ ꯁꯟꯇꯒꯤ ꯃꯌꯥꯏꯗ ꯅꯤꯡꯊꯤꯖꯔꯦ ꯂꯝꯗꯝꯗꯣ ꯉꯧꯔꯣꯛ ꯉꯧꯏ ꯁꯪꯕꯥꯅꯩ ꯃꯄꯨ ꯃꯣꯏꯔꯥꯡ ꯅꯤꯡꯊꯧꯒꯤ ꯆꯣꯡ ꯁꯦꯛꯄꯤꯟ ꯀꯌꯥ ꯑꯃ ꯑꯃꯨꯛ ꯑꯉꯝ ꯑꯊꯧ ꯀꯌꯥꯒꯤ ꯃꯔꯣꯜ ꯑꯃ ꯑꯃꯨꯛ ꯐꯤꯔꯥꯟ ꯃꯈꯟꯅꯦ ꯅꯨꯔꯥ 3 ꯎꯔꯛꯏ ꯐꯨꯕꯥꯂꯥꯒꯤ ꯂꯝꯗꯝꯗ ꯊꯥꯗꯣꯏ ꯊꯃꯣꯏ ꯂꯣꯛꯇꯒꯤ ꯑꯀꯨꯠꯄꯗꯤ ꯂꯝꯗꯝꯗ ꯈꯣꯏꯔꯦꯟ ꯇꯥꯛꯇ ꯆꯦꯟꯊꯈ꯭ꯔꯦ ꯈꯨꯃꯟ ꯊꯃꯣꯏ ꯏꯄꯥꯛꯇ ꯄ꯭ꯔꯦꯝꯒꯤ ꯏꯆꯦꯟ ꯇꯤꯟꯈꯔꯦ ꯃꯕꯨꯛ ꯁꯤꯠꯄ ꯇꯨꯔꯦꯟꯒꯨꯝ ꯁꯣꯔ ꯄꯤꯛꯂꯦ ꯊꯣꯏꯕꯤꯗꯤ ꯃꯊꯪꯂꯦꯟꯒꯤ ꯈꯟꯕꯗ ꯍꯛꯆꯥꯡ ꯇꯅꯤꯛꯏ ꯅꯨꯔꯥ ꯃꯥꯒꯤ ꯊꯋꯥꯏꯗꯤ ꯆꯦꯛꯂꯥ ꯆꯥꯗꯤ ꯑꯣꯏꯗꯨꯅ ꯃꯥꯟꯖ ꯇꯨꯡꯕꯨ ꯏꯟꯈꯔꯦ ꯅꯣꯡꯌꯥꯏ ꯃꯆꯦꯝ ꯂꯥꯏꯔꯕꯤ ꯃꯧꯄ꯭ꯋꯥꯒꯤꯗꯃꯛꯇꯗꯤ ꯋꯥꯔꯛꯏ
नुरा सेनु कौबीसु मबुंगोगीदमक खनखरे ngangoi majai bemana iman sembi inamma nadu ningthau adubu panung changla male ne ibema changla male hainare miyam tinba kaina nganglakpaduda longmaida yerakpaduda thangjing singjau niklakle lai manai hamji singsu lengai thrak thrak lawi phubala kaibau phubala phawba nikkhre hana pamba mahakti khoiren takta wangthak rok khawkhu rok ti khamel lok urang phaigi lamdam hobam lokidi tuthup sidak kaina tamlai ngarang ho pambana chongthok tuna khawang nongpok nongsup thunglai pamba ko chelai ya ngang wa pumnem noina ningkhare singu thangjing mahangna puthorakle kayado mapu moirang ningthogi sana tampak maktada chongthok tuna leplare phirana ma haiduna tumin leinare ngahak leplakle mamai sang na chingduna hanagi sathup phamda kairel amuk sangkhare Phubalada thoibina leipak tumil leinaki sagi makhonta khidre pamba dubu pharabara kongyan babu sokpara nadu ningthau sokpara namalangna padamu chumi be mayenge haina khamnu machemna langna tanna thachare yengi inama kamdawi majaibe mawarunu idu ningthau kaidaude khamba nongban sangdari pamba sathau badadi laining parai chepiu ani panung sangdore thaudo asina haibadi sumna haina leinari khoiren takta ningthauna moirang chawba laurei nongthon aigya mantri do mawa makti soide aigya nanaisi mana pibabu yaye ningami aisu ipu mana pisi mantribu aigya ipu lakpisi ipu nawa soidana nungai mana pijage sadra marong low sangai kokjeng low parini phangbi kharo ipuna haire mana pi khare leirum ani thum potne thonglen mana phangjare thonglen manai singna mana adu puthoi chawba thonglen thorei chawbana manai singda hai phi thum kakado nong chotuna tokani aidi ahing khangpokni nong yuroi aigida thamu haiduna chawbagida thamme mana mapot makhai chawbana thonglen bada itau mantri ngasigi mana asidi hangatpani do aina chumdabara tangkhai enani lawjau chawba pumlo dum lawgro ibungo khuman machin mopagi pinabagi damakta aina tanba irani mana ase chawbane pumpi pithokpadi tuk phate aduna nahangna tangkhai amadi kha kho hai lawpari ahum lawpari amaga kha kho haire tangkhai enare chanai nongai nei phagi tongnai harau nei chawba thonglen ani do matung sida ningthauna leipak lomda yengduna khambanongban anibu changba yaraganina agyana na ekhoina pamjaba mak takpire khumme sumna prajana khambanongban kausile mapu sanaya thangna tayum nongban apamba nangonda hana haige ko panung changba nabinga dharma kaiganu ko pamba mabu nahangna hana thengnarabasu pangsanu ko natauna thengnarabasu nangna pangu tayum nangna kari haibage agya ngasigi asidi ngakpigani sorona magi mapangan yengnanaba thokadra ani yesinaduna pharabadi pambase sanabundi tawisi nanai aidi pamjade sumna khumi nongban mawata bada momono i moirangi mapu moirang ningthaudo sanaya thangkongyan ba
사그렘 랑그렘 나가누고 하이페이야이 낭나 하이반 낭디 발렘 판타우나 사이옥 랑곤 파바기 깔리 타위 춤미고 아숨나 곰미닝 타우나 아따바 낭낭나키 낭낭낭나 칸나키 사나야 탕 캄바다 따용 캄바 이닝 타우 나나이 낭나 탱나바다 빰바 나타우나 빵샤누 나타우나 탱나바다 구만 낭나 빵바세 농야이까리 하이바게네 lamja khamba khu khujak kunduna malem leida makhut ani lonare sanaya thang tung inna nanai thoina pamjare ngasi pamba se nanai na thengna jadaba choron bor pibiu nanai thengna jadaba choron bor pibiu tauna itauna lemna phasanu chengbang jaba oiduna nanai khamba laksage nanai tau nong bana pamba siparaga sana konung yauriba kuman laira sangdagi ibema laukhatuna lohonglaga konungda itaugi maranyai lemna yoba asina choron kripa tawbiru haire khamba yajare khambai mawa tabada sana pungning adusu unbu hena inkhare aidi mana yamna positive oina khambana khumakpado ngasai nongbana khongki dugadi yamna thina contrast oiba kuman manai khambana kaisi phaba taboina khanki sana pukningda sana pampak tudagi ataba praja makhaina kuman mabu thaganai mai nonglukpa polaito ningthi jaida laraba mangoloyu nahangna bor pinai loinamak sigitung aduda huiroi lambong anina sanaya thang kausile sanaya thang na khoidi angang ani sigi maming thana mamang thana chingbiu horen pamba duna sidalai re haiduna takpiramu aduga thorau takpi khare khamban nongban khorame joy oiba pina sanu chingu thangjing mahangna dharmana joy oyuko aidi matang sida aiki dharma kaidaba aidi miyoiba jagata nungsiba mi se mayamna adum nungsiba thamogi oiba sanaya thang takpire ningthau sana pukningda kuman mabu na lumi ningthau sana por aidi mana khumdorakwa wafamdo nongban mapa khorame asia sai matang sida chapter se loisanjare mathangdi khamba nongban anina panungchang bagi matangni sida ayak mayamdagi ngaktangi oina aina bidai tawjari punamak puthagatjari asoyangam punamak loinabak ngakpigani